ꯈꯨꯔꯨꯝꯖꯔꯤ꯫ Coffee with Times of Manipur ꯃꯤꯠꯌꯦꯡ ꯇꯥꯕꯤꯔꯤꯕꯁꯤꯡꯕꯨ ꯑꯍꯥꯟꯕꯃꯛꯇ ꯇꯔꯥꯝꯅ ꯑꯣꯛꯆꯔꯤ꯫ ꯉꯁꯤ ꯑꯩꯈꯣꯏꯅ ꯎꯅꯖꯒꯗꯧꯔꯤꯕ ꯒꯦꯁ ꯑꯁꯤ ꯑꯇꯩ ꯀꯅꯥꯁꯨ ꯅꯠꯇꯦ, ꯃꯔꯨꯑꯣꯏꯅ ꯃꯅꯤꯄꯨꯔꯒꯤ ꯑꯗꯨꯒꯨꯝꯕ ꯀꯜꯆꯔꯗ ꯌꯥꯝꯅ ꯊꯋꯥꯏ ꯌꯥꯎꯅ ꯄꯤꯛꯂꯤꯉꯩ ꯃꯇꯝꯗꯒꯤ ꯍꯧꯅ ꯑꯗꯨꯒꯨꯝꯕ ꯄꯨꯡꯒꯤ ꯂꯝꯁꯤꯗ ꯀꯠꯊꯣꯛꯇꯨꯅ ꯂꯥꯛꯑꯕ, ꯑꯗꯨꯒ ꯇꯣꯉꯥꯟ ꯇꯣꯉꯥꯟꯕ ꯑꯦꯋꯥꯔꯗ ꯀꯌꯥꯁꯨ ꯐꯪꯉꯕ, ꯃꯁꯤꯁꯨ ꯅꯠꯇꯅ ꯚꯥꯔꯠꯀꯤ ꯇꯣꯉꯥꯟ ꯇꯣꯉꯥꯟꯕ ꯃꯐꯝꯁꯤꯡ ꯑꯃꯗꯤ ꯚꯥꯔꯠꯀꯤ ꯋꯥꯡꯃꯗ ꯆꯠꯇꯅ ꯃꯅꯤꯄꯨꯔꯒꯤ ꯄꯨꯡꯒꯤ ꯍꯤꯔꯝ ꯑꯁꯤꯕꯨ ꯈꯪꯍꯟꯅꯕ ꯍꯣꯠꯅꯕꯗ ꯑꯆꯧꯕ ꯊꯧꯗꯥꯡ ꯂꯧꯗꯨꯅ ꯂꯥꯛꯏꯕ ꯑꯩꯈꯣꯏꯒꯤ ꯑꯣꯖꯥ ꯒꯨꯔꯨ ꯊꯣꯛꯆꯣꯝ ꯏꯕꯣꯍꯜꯅꯤ꯫ ꯑꯣꯖꯥ ꯏꯕꯣꯍꯜꯕꯨ ꯇꯔꯥꯝꯅ ꯑꯣꯛꯆꯔꯤ꯫ ꯈꯨꯔꯨꯝꯖꯔꯤ꯫ ꯑꯣꯖꯥ, ꯃꯔꯨꯑꯣꯏꯅ ꯑꯩꯈꯣꯏ ꯑꯍꯥꯟꯕꯗ ꯍꯧꯈꯤꯕ ꯑꯣꯛꯇꯣꯕꯔꯒꯤ ꯇꯥꯡ 2ꯗ ꯑꯩꯈꯣꯏꯒꯤ ꯇꯥꯏꯝꯁ ꯑꯣꯐ ꯃꯅꯤꯄꯨꯔ ꯍꯥꯏꯔꯤꯕ ꯑꯩꯈꯣꯏꯒꯤ ꯁꯦꯇꯦꯂꯥꯏꯠ ꯆꯦꯅꯦꯜ ꯑꯁꯤ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯍꯧꯗꯣꯛꯄꯤꯗꯨꯅ ꯉꯁꯤꯗꯤ ꯃꯥꯂꯦꯝꯒꯤ ꯂꯩꯕꯥꯛ 42 ꯌꯥꯎꯅ ꯇꯣꯉꯥꯟ ꯇꯣꯉꯥꯟꯕ ꯃꯐꯝꯁꯤꯡꯗ ꯌꯦꯡꯕ ꯐꯪꯉꯦ꯫ ꯂꯝꯖꯤꯡꯕ ꯑꯩꯈꯣꯏ ꯒ꯭ꯔꯨꯞꯅ ꯄꯥꯏꯈꯠꯂꯛꯄ ꯑꯁꯤꯒꯨꯝꯕ ꯈꯣꯡꯊꯥꯡ ꯑꯁꯤꯗ ꯑꯣꯖꯥꯒꯤ ꯀꯔꯤ ꯃꯣꯠ ꯂꯩ, ꯑꯝꯇꯪ ꯇꯦꯟꯇꯛꯅ ꯊꯝꯕꯤꯌꯨ꯫ ꯌꯥꯝꯅ ꯐꯩ꯫ ꯂꯝꯖꯤꯡꯕ ꯇꯦꯂꯤꯚꯤꯖꯟꯒꯤꯁꯤꯗ ꯇꯧꯔꯛꯄꯁꯤ ꯌꯥꯝꯅ ꯌꯥꯝ ꯐꯈ꯭ꯔꯦ꯫ ꯌꯥꯝ ꯅꯨꯡꯉꯥꯏꯖꯩ꯫ ꯄꯥꯕꯨꯡꯗ ꯂꯥꯛꯆꯒꯦ꯫ ꯄꯥꯕꯨꯡ, ꯀꯃꯥꯏꯅ ꯇꯧꯗꯅ ꯑꯩꯈꯣꯏꯒꯤ ꯄꯥꯕꯨꯡꯒꯤ ꯍꯧꯔꯛꯐꯝꯁꯤꯅ ꯍꯩꯔꯣꯛꯇꯒꯤ ꯍꯧꯕꯤꯔꯛꯄꯅꯤ, ꯑꯗꯨꯒ ꯍꯧꯖꯤꯛꯅ ꯑꯩꯈꯣꯏ ꯁꯤꯡꯖꯃꯩ ꯏꯂꯨꯋꯥ ꯂꯝꯕꯤꯗ ꯂꯩꯕꯤꯕꯅꯤ꯫ ꯀꯔꯝꯕ ꯃꯇꯝꯗꯒꯤ ꯄꯥꯕꯨꯡꯅ ꯄꯨꯡ ꯌꯩꯕꯒꯤ ꯊꯕꯛꯁꯤ ꯄꯥꯏꯈꯠꯄꯤꯕ ꯍꯧꯔꯦ? ꯄꯥꯝꯗꯅ ꯌꯩꯔꯨꯕ꯭ꯔꯥ, ꯅꯠꯇ꯭ꯔꯒꯅ ꯑꯇꯣꯞꯄꯅ ꯌꯩꯕꯗ ꯎꯔꯀꯥꯟꯗ ꯄꯥꯕꯨꯡꯁꯨ ꯍꯦꯛ ꯌꯩꯅꯤꯡꯉꯨꯕ, ꯅꯠꯇ꯭ꯔꯒꯅ ꯄꯤꯛꯏꯉꯩꯗꯒꯤ ꯑꯗꯨꯝ ꯄꯨꯡ ꯌꯩꯕꯒꯤ ꯋꯥꯈꯜꯂꯣꯟꯁꯤ ꯂꯥꯛꯄ꯭ꯔꯥ? ꯀꯃꯥꯏꯅ ꯇꯧꯈꯤꯕꯅꯣ, ꯄꯥꯕꯨꯡ, ꯋꯥꯔꯤ ꯂꯤꯕꯤꯌꯨ꯫ ꯄꯨꯡꯁꯤ, ꯑꯩꯁꯤ ꯄꯨꯡꯈꯣꯟ ꯇꯥꯕ ꯌꯥꯗꯦ꯫ ꯑꯩꯈꯣꯏꯒꯤ ꯃꯃꯥꯡꯗꯨꯗ ꯄꯨꯡ ꯇꯝꯃꯤ꯫ ꯌꯦꯀꯥꯗꯅ ꯑꯩꯈꯣꯏ ꯃꯥꯃꯁꯤꯅ ꯁꯥꯇ꯭ꯔ ꯄꯤꯁꯛ ꯏꯕꯣꯝꯆꯥ ꯃꯈꯣꯏꯁꯤ ꯇꯝꯕꯤꯕ ꯃꯇꯝ ꯄꯨꯡꯈꯣꯟꯁꯤ ꯍꯦꯛ ꯇꯥꯔꯛꯄꯗ ꯑꯩ ꯊꯃꯣꯏꯗ ꯑꯩꯒꯤ ꯑꯄꯥꯝꯕꯁꯤꯅ ꯍꯦꯟꯖꯟꯈꯤꯗꯨꯅ ꯑꯩꯒꯤ ꯊꯕꯛ ꯄꯨꯝꯅꯃꯛ, ꯇꯧꯔꯝꯕ ꯊꯕꯛ ꯄꯨꯝꯅꯃꯛꯁꯦ ꯊꯥꯗꯣꯛꯑꯒ ꯆꯠꯂꯒ ꯃꯃꯥꯡꯗꯗꯤ ꯃꯥꯡꯒꯣꯜ ꯂꯥꯏꯈꯟ ꯇꯥꯕꯗ ꯄꯨꯡꯁꯤ ꯇꯝꯃꯦꯕ ꯃꯥꯡꯒꯣꯟꯗ꯫ ꯃꯈꯣꯏ ꯎꯈꯣꯡ ꯃꯌꯥꯗꯨꯗ ꯑꯗꯨꯝ ꯃꯈꯣꯏ ꯄꯨꯡ ꯇꯝꯕ ꯂꯣꯏꯗ꯭ꯔꯤ ꯐꯥꯎꯁꯦ ꯑꯩ ꯑꯗꯨꯝ ꯄꯨꯡꯈꯣꯟꯁꯦ ꯇꯥꯔꯒ ꯂꯩꯖꯩ꯫ ꯑꯗꯨꯅ ꯄꯨꯡꯁꯤꯗ ꯑꯩꯒꯤ ꯊꯋꯥꯏꯅ ꯄꯥꯝꯖꯩ꯫ ꯑꯗꯨꯅ ꯍꯩꯔꯣꯛꯁꯤꯗ ꯂꯩꯔꯤꯉꯩꯒꯤ ꯋꯥꯅꯤ ꯑꯩꯅ ꯍꯥꯏꯖꯔꯤ꯫ ꯆꯍꯤ ꯀꯌꯥꯃꯨꯛ ꯁꯨꯔꯦ ꯄꯥꯕꯨꯡ ꯑꯗꯨꯗ ꯄꯨꯡ? ꯑꯩꯅ ꯆꯍꯤ ꯃꯇꯝꯗꯨꯗꯗꯤ ꯆꯍꯤ 10ꯒ, 10 ꯁꯨꯗ꯭ꯔꯤ, 8ꯒꯤ ꯑꯗꯨꯋꯥꯏꯗꯅꯤ꯫ ꯑꯩꯅ ꯍꯦꯛ ꯄꯨꯡ ꯇꯝꯕ ꯍꯧꯈꯤꯕ, ꯒꯨꯔꯨ ꯅꯥꯏꯔꯒ ꯇꯝꯕ ꯍꯧꯕꯗꯤ ꯄꯨꯡ ꯑꯩ ꯏꯁꯥꯒꯤ ꯆꯍꯤ 9ꯗꯒꯤ ꯍꯧꯖꯈꯤꯕꯅꯤ꯫ ꯄꯥꯝꯖꯕꯅ ꯄꯨꯡ, ꯄꯥꯝꯖꯕꯅ ꯃꯊꯛꯇꯒꯤ ꯄꯨꯡꯈꯣꯟ ꯇꯥꯕ ꯌꯥꯗꯦ꯫ ꯆꯍꯤ 8 ꯁꯨꯕ ꯑꯗꯨꯋꯥꯏꯗꯒꯤ ꯄꯨꯡ ꯃꯈꯣꯟ ꯇꯥꯕ ꯌꯥꯗ꯭ꯔꯦ꯫ 7, 8 ꯁ꯭ꯋꯥꯏꯗꯒꯤ ꯑꯩ ꯄꯨꯡ 9ꯗꯒꯤ ꯑꯣꯖꯥ ꯒꯨꯔꯨ ꯅꯥꯏꯔꯒ ꯑꯣꯖꯥ ꯒꯨꯔꯨ ꯅꯥꯏꯔꯒ ꯇꯝꯕ ꯍꯧꯔꯛꯑꯦ꯫ ꯍꯣꯏ꯫ ꯄꯥꯕꯨꯡꯒꯤ ꯑꯍꯥꯟꯕ ꯑꯩꯈꯣꯏꯒꯤ ꯆꯠꯄ ꯍꯥꯏꯕ ꯇꯥꯔꯦ, ꯁꯪꯀ꯭ꯔꯤꯇꯟ ꯍꯥꯏꯕ ꯇꯥꯔꯦ, ꯄꯥꯕꯨꯡꯅ ꯄꯨꯡꯁꯤ ꯇꯝꯕ ꯍꯩꯔꯕ ꯃꯇꯨꯡꯗ ꯍꯥꯏꯕ ꯇꯥꯏꯀꯣ, ꯑꯗꯨ ꯒꯨꯔꯨꯁꯤꯅ "ꯌꯥꯔꯅꯤ ꯏꯕꯨꯡꯉꯣ, ꯅꯪ ꯌꯥꯔꯅꯤ" ꯍꯥꯏꯕ ꯃꯇꯝꯁꯦ ꯀꯔꯝꯕ ꯍꯥꯟꯅ ꯄꯥꯕꯨꯡ ꯊꯤꯟꯕ ꯍꯧꯈꯤꯕ ꯅꯤꯡꯁꯤꯡꯕꯤꯕ꯭ꯔꯥ ꯁꯤꯕꯣ? ꯅꯤꯡꯁꯤꯡꯉꯤ꯫ ꯍꯣꯏ꯫ ꯑꯩꯒꯤ ꯑꯥꯗꯤ ꯒꯨꯔꯨ ꯂꯥꯏꯁ꯭ꯔꯝ ꯑꯣꯖꯥ ꯒꯧꯔꯤꯟꯇꯥꯏꯗꯒꯤ ꯇꯝꯃꯝꯕꯗꯒꯤ ꯍꯩꯔꯣꯛꯀꯤ ꯑꯣꯖꯥ ꯕꯤꯔꯆꯟꯗ꯭ꯔ꯫ ꯑꯣꯖꯥ ꯕꯤꯔꯆꯟꯗ꯭ꯔ ꯑꯁꯤ ꯑꯐꯥꯎꯕꯅꯤ꯫ ꯑꯣꯖꯥꯁꯤꯅ ꯇꯝꯕꯤꯔꯕ ꯈꯔ ꯈꯔ ꯌꯩꯕ ꯉꯝꯃꯛꯑꯦ꯫ ꯑꯩꯈꯣꯏꯒꯤ ꯃꯦꯔꯥꯒꯤ ꯅꯤꯌꯣꯝꯁꯦ ꯑꯩꯈꯣꯏ ꯇꯝꯕ ꯍꯧꯔꯛꯄ ꯀꯥꯟꯗ ꯑꯍꯜ ꯂꯃꯟꯅ ꯄꯨꯡ ꯄꯥꯏꯔꯒ ꯆꯣꯂꯣꯝꯒꯁꯨ ꯇꯧꯍꯜꯂꯦꯕ꯫ ꯁꯨꯃꯥꯏꯅ ꯆꯣꯂꯣꯝ ꯇꯧꯍꯟꯕꯗꯒꯤ ꯃꯃꯥꯡꯒꯤ ꯏꯁꯩ ꯔꯥꯁꯤ ꯐꯥꯡꯅꯕ ꯍꯥꯏꯗꯅ ꯌꯥꯝꯅ ꯀꯟꯅ ꯑꯩꯈꯣꯏꯒꯤ ꯄꯨꯡ ꯌꯩꯕ ꯇꯝꯕ ꯍꯧꯒꯠꯂꯛꯏꯁꯤꯒꯤꯗꯃꯛꯇ ꯌꯥꯔꯁꯤꯜ ꯑꯣꯏꯅ ꯍꯥꯏꯗꯤ ꯇꯧꯔꯝꯃꯤ ꯍꯥꯏꯕ꯫ ꯃꯁꯤꯗ ꯏꯍꯥꯟ ꯍꯥꯟꯅ ꯍꯩꯔꯣꯛꯁꯤꯗ ꯑꯩ ꯄꯨꯡ ꯌꯩꯕ ꯍꯧꯖꯔꯛꯏ꯫ ꯍꯩꯔꯣꯛꯀꯤ ꯑꯣꯖꯥ ꯕꯤꯔꯆꯟꯗ꯭ꯔ ꯑꯁꯤꯅ ꯇꯝꯕꯤꯗꯅ ꯁꯂꯨꯡꯐꯝꯗ ꯔꯁ ꯐꯥꯡꯅꯕꯗ ꯑꯣꯖꯥꯒꯤ ꯃꯆꯥꯅꯤꯄꯥ ꯃꯅꯤꯡꯉꯧꯁꯤꯅ ꯇꯨꯡ ꯏꯜꯂꯒ ꯑꯩꯅ ꯌꯩꯖꯩ꯫ ꯁꯂꯨꯡꯐꯝꯁꯤꯗ ꯏꯍꯥꯟ ꯍꯥꯟꯅ ꯑꯩꯈꯣꯏꯒꯤ ꯈꯨꯟꯖꯥꯗꯒꯤ ꯋꯥꯡꯃ ꯂꯥꯟꯊꯣꯛꯑꯒ ꯄꯨꯡ ꯌꯩꯕ ꯍꯧꯕ ꯍꯥꯏꯁꯦ ꯁꯂꯨꯡꯐꯝꯁꯤꯗ ꯍꯧꯈꯤ, ꯔꯁ ꯐꯥꯡꯅꯕꯗ꯫ ꯑꯗꯣ ꯄꯥꯕꯨꯡꯅ ꯄꯨꯡ ꯌꯩꯕꯁꯤꯗꯩꯗꯗꯤ ꯄꯥꯕꯨꯡꯒꯤ ꯏꯃꯨꯡ ꯃꯅꯨꯡ ꯍꯥꯏꯕ ꯇꯥꯔꯦ, ꯕꯥꯖꯤ ꯏꯃꯥ ꯈꯣꯏꯅ ꯑꯗꯨꯝ ꯄꯥꯝꯕꯤꯕ꯭ꯔꯥ? ꯄꯥꯕꯨꯡꯒꯤꯗꯨꯗ ꯃꯇꯦꯡ ꯄꯥꯡꯕ, ꯑꯩꯈꯣꯏꯒꯤ ꯁꯞꯄꯣꯔꯠ ꯄꯤꯕꯤꯕ꯭ꯔꯥ? ꯀꯃꯥꯏꯅ ꯇꯧꯕꯤ ꯏꯕꯨꯡꯉꯣ ꯅꯪꯅ ꯇꯧꯕꯁꯦꯅ? ꯑꯩꯈꯣꯏꯒꯤ ꯑꯩꯕꯨ ꯄꯣꯛꯄꯤꯕ ꯏꯄꯥꯁꯦ ꯍꯣꯏ꯫ ꯏꯁꯩ ꯁꯛꯄꯗ ꯌꯥꯝꯅ ꯄꯥꯝꯖꯅ ꯇꯧꯔꯛꯄꯅꯤ꯫ ꯁꯪꯀꯤꯔꯇꯣꯟꯁꯤꯕꯨ ꯌꯥꯝꯅ ꯄꯥꯝꯖꯕ꯫ ꯑꯩꯅ ꯄꯨꯡ ꯇꯝꯕꯁꯤꯗ ꯌꯥꯝꯅ ꯊꯋꯥꯏ ꯌꯥꯎꯕꯤ꯫ ꯀꯗꯥꯏꯐꯥꯎ ꯌꯥꯎꯏ ꯍꯥꯏꯕꯗ, ꯑꯩꯍꯥꯛꯁꯤ ꯄꯨꯡ ꯌꯩꯅꯕ ꯉꯝꯅꯕ ꯍꯣꯠꯅꯔꯛꯄꯒꯤ ꯃꯇꯝꯁꯤꯗ ꯈꯨꯕꯥꯛ ꯏꯁꯩ ꯅꯨꯄꯤ ꯄꯂꯥ ꯂꯤꯡꯈꯠꯂꯤ꯫ ꯄꯩꯁꯥ ꯆꯪꯅ꯫ ꯑꯩ ꯂꯣꯏ ꯑꯆꯪꯕ ꯄꯨꯊꯣꯛꯑꯒ ꯄꯥꯕꯨꯡ ꯄꯨꯡ ꯌꯩꯅꯕꯒꯤꯗꯃꯛꯇ꯫ ꯄꯨꯡ ꯌꯩꯅꯕ ꯑꯩꯒꯤ ꯁꯤ ꯁꯦꯝꯒꯠꯅꯕꯒꯤꯗꯃꯛꯇꯗ ꯇꯧꯔꯒ ꯃꯗꯨꯅ ꯄꯨꯊꯣꯛꯅꯕ ꯍꯣꯠꯅꯔꯛꯄꯁꯤꯗ ꯃꯥꯟꯇꯣꯞ ꯃꯥꯟꯇꯣꯞꯁꯤꯗ ꯋꯥꯆꯠꯂꯒ ꯃꯗꯨꯗ ꯆꯪꯒꯗꯧꯕ ꯀ꯭ꯋꯥ, ꯕꯣꯔꯤꯕꯗ ꯆꯪꯒꯗꯧꯕ ꯀ꯭ꯋꯥ, ꯈꯨꯗꯩ, ꯊꯥꯎꯃꯩ, ꯀꯅꯥꯁꯤ ꯄꯨꯂꯞ ꯄꯨꯔꯒ ꯃꯥꯟꯗꯣꯞꯇꯨꯗ, ꯃꯥꯟꯗꯣꯞꯇꯅꯤ ꯏꯃꯨꯡꯗꯨꯅ ꯄꯨꯊꯣꯛꯀꯗꯧꯔꯤꯁꯦ꯫ ꯑꯩꯈꯣꯏꯒꯤ ꯁꯤꯗꯒꯤ ꯈꯨꯗꯩꯁꯨ ꯄꯨꯕ, ꯑꯗꯨꯗꯒꯤ ꯀꯩꯅꯣ ꯀ꯭ꯋꯥ ꯅꯨꯡ ꯂꯣꯏꯅ ꯄꯨꯕ, ꯚꯥꯕꯣꯛ ꯐꯥꯎ ꯅꯦꯛꯇꯅ ꯄꯨꯔꯒ, ꯂꯩꯀꯥꯏ ꯑꯃꯗ ꯃꯥꯟꯗꯣꯞꯇ ꯋꯥꯆꯠꯂꯒ ꯄꯨꯡ ꯌꯩꯕ, ꯈꯨꯕꯥꯛ ꯏꯁꯩꯒꯤ ꯄꯨꯡ ꯌꯩꯕ ꯍꯧꯍꯜꯂꯛꯏ꯫ ꯃꯁꯤꯅ ꯃꯥ ꯏꯄꯥꯗꯨ ꯒꯣꯄꯥꯜ ꯑꯉꯧ ꯀꯧꯋꯦ꯫ ꯒꯣꯄꯥꯜ ꯑꯉꯧ ꯃꯆꯥꯁꯤ ꯌꯥꯗꯧꯔꯤꯅꯦꯍꯦ, ꯀꯀꯥ ꯍꯥꯏꯗꯅ ꯊꯥꯒꯠꯂꯛꯄ꯫ ꯑꯗ ꯑꯩꯈꯣꯏ ꯑꯍꯟꯗꯨꯅ ꯌꯥꯝ ꯍꯔꯥꯎꯖꯕ꯫ ꯁꯤꯗ ꯅꯠꯇꯦ꯫ ꯑꯗꯨ ꯂꯣꯏꯔꯒ ꯑꯇꯣꯞꯄ ꯃꯥꯟꯗꯣꯞ ꯑꯃꯗꯁꯨ ꯆꯠꯂꯒ, ꯄꯣꯠꯇꯤ ꯑꯩꯈꯣꯏꯅ ꯂꯣꯏꯅ ꯑꯥꯗ ꯃꯤꯅ ꯂꯥꯡꯉꯝꯕ ꯅꯠꯇꯦ ꯑꯗꯨ꯫ ꯑꯩꯁꯤ ꯄꯨꯊꯣꯛꯅꯕ ꯍꯣꯠꯅꯔꯛꯄ ꯃꯇꯝꯁꯤꯗ, ꯑꯗꯨꯅ ꯑꯩꯈꯣꯏꯒꯤ ꯃꯍꯩ ꯇꯝꯃꯤꯁꯤꯗꯤ ꯑꯍꯜ ꯂꯃꯟꯒꯤ ꯃꯇꯦꯡ ꯌꯥꯝ ꯌꯥꯎꯋꯦꯕ꯫ ꯑꯗꯒꯤ ꯃꯥꯟꯗꯣꯞ ꯑꯃꯗ ꯑꯃꯨꯛ ꯑꯣꯜꯂꯒ ꯑꯃꯨꯛ ꯇꯧꯕ꯫ ꯁꯨꯃꯥꯏꯅ ꯇꯧꯗꯅ ꯃꯊꯪ ꯃꯊꯪ ꯆꯠꯂꯛꯏ꯫ ꯑꯩꯁꯤ ꯄꯨꯊꯣꯛꯄꯤꯅꯕ ꯍꯣꯠꯅꯔꯛꯄꯗ꯫ ꯃꯗꯨꯒꯤ ꯍꯣꯂꯤ ꯄꯥꯂꯥꯁꯦ ꯑꯩꯈꯣꯏꯒꯤ ꯑꯍꯜ ꯑꯁꯤꯅ ꯍꯣꯂꯤ ꯄꯥꯂꯥ ꯑꯃꯒꯤ ꯄꯥꯂꯥ 20 ꯂꯦꯞꯀꯗꯧꯔꯤꯁꯦ ꯂꯣꯏꯅ ꯐꯨꯔꯤꯠ ꯄꯨꯝꯌꯥꯠ ꯇꯨꯏ꯫ ꯑꯗꯨꯒ ꯑꯩꯈꯣꯏ ꯀꯣꯌꯦꯠ ꯄꯤ꯫ ꯑꯗꯨ ꯇꯧꯔꯒ ꯂꯣꯏ ꯇꯨꯔꯒ ꯌꯦꯜꯂꯒ ꯍꯣꯂꯤꯁꯤ ꯇꯝꯅꯕ ꯑꯣꯖꯥ ꯑꯃ ꯅꯦꯛꯏ꯫ ꯃꯔꯝ ꯀꯔꯤꯒꯤ? ꯑꯩꯁꯤ ꯍꯣꯂꯤ ꯄꯨꯡ ꯌꯩꯕꯗ ꯄꯨꯊꯣꯛꯅꯕ ꯍꯣꯠꯅꯔꯛꯄꯗ ꯃꯁꯤꯗ ꯄꯨꯊꯣꯔꯛꯏ꯫ ꯃꯁꯤꯅ ꯑꯩꯈꯣꯏ ꯑꯍꯜ ꯑꯁꯤꯅ ꯑꯣꯟꯊꯣꯛꯅ ꯊꯋꯥꯏ ꯌꯥꯎꯅ ꯍꯣꯠꯅꯕꯤꯔꯛꯈ꯭ꯔꯕ ꯏꯄꯥꯒꯤ ꯃꯒꯨꯟꯁꯤꯅ꯫ ꯑꯗꯨꯗꯒꯤ ꯃꯗꯨꯅ ꯍꯣꯂꯤ ꯌꯦꯛꯍꯜꯂꯛꯏ, ꯈꯨꯕꯥꯛ ꯏꯁꯩ ꯌꯦꯛꯍꯜꯂꯛꯏ꯫ ꯊꯧꯕꯥꯜꯁꯤꯗ ꯋꯥꯆꯠꯂꯤ ꯑꯩꯈꯣꯏ ꯑꯍꯟꯅ꯫ ꯊꯧꯕꯥꯜꯁꯤ ꯔꯁ ꯐꯪꯅꯕꯁꯤ ꯊꯧꯕꯥꯜꯁꯤ ꯌꯥꯝ ꯀꯜꯂꯦꯕ꯫ ꯃꯁꯤꯗ ꯊꯧꯕꯥꯜꯒꯤ ꯑꯣꯖꯥ ꯄꯤꯇꯝ ꯍꯥꯏꯗꯅ ꯁꯣꯛꯂꯛꯄ ꯑꯣꯖꯥ ꯄꯤꯇꯝꯁꯤꯗ ꯆꯠꯂꯒ ꯋꯥꯆꯠꯂꯤ ꯑꯩꯈꯣꯏ ꯑꯍꯟꯅ꯫ ꯍꯟꯗꯛꯀꯤ ꯔꯁ ꯐꯪꯅꯕꯁꯤꯗ ꯑꯩꯒꯤ ꯏꯆꯥꯁꯤ ꯑꯝꯇꯗꯤ ꯌꯥꯎꯍꯟꯕꯤꯌꯨꯅꯦ ꯍꯥꯏꯅ ꯋꯥꯆꯠꯂꯤ꯫ ꯅꯨꯃꯤꯠꯇꯨꯃ ꯂꯦꯞꯄꯒ ꯆꯠꯂꯤ꯫ ꯃꯇꯝꯗꯨꯗ ꯐꯨꯜꯆꯟꯗꯣꯜ ꯍꯥꯏꯗꯅ ꯂꯨꯄꯥ 3, ꯂꯨꯄꯥ 3ꯁꯦ ꯌꯥꯝ ꯄꯥꯏꯖꯥꯠꯅꯤ꯫ ꯐꯧ ꯁꯪꯕꯥꯏ ꯑꯃꯒꯤ ꯃꯃꯜꯅꯤ ꯂꯨꯄꯥ 3ꯁꯦ꯫ ꯃꯁꯤꯗ ꯂꯨꯄꯥ 3 ꯐꯨꯜꯆꯟꯗꯣꯜ ꯄꯤꯔꯒ ꯊꯧꯕꯥꯜꯗ ꯄꯨꯡ ꯌꯩꯍꯟꯅꯕ, ꯃꯌꯥꯝ ꯃꯔꯛꯇ ꯌꯩꯍꯟꯅꯕ ꯍꯣꯠꯅꯔꯤ꯫ ꯁꯨꯃꯥꯏꯅ ꯁꯦꯝꯒꯠ ꯁꯥꯒꯠꯂꯛꯇꯨꯅ ꯇꯝꯃꯛꯏ꯫ ꯌꯥꯝ ꯅꯨꯡꯁꯤꯕ ꯄꯥꯕꯨꯡꯀꯣ꯫ ꯃꯇꯝꯗꯨꯒꯤ ꯄꯥꯕꯨꯡ ꯅꯍꯥ ꯑꯣꯏꯔꯤꯉꯩ ꯃꯇꯝꯗ ꯄꯥꯕꯨꯡꯒꯤ ꯑꯄꯣꯛꯄ ꯕꯥꯖꯤꯅ ꯌꯥꯝꯅ ꯍꯣꯠꯅꯕꯤꯗꯅ ꯉꯁꯤꯗꯤ ꯄꯥꯕꯨꯡꯅ ꯉꯁꯤꯒꯤ ꯐꯤꯕꯝꯁꯤ ꯂꯩꯔꯤꯕꯅꯤ꯫ ꯌꯥꯝꯅ ꯅꯨꯡꯁꯤꯅꯤꯡꯉꯥꯏ ꯑꯣꯏ꯫ ꯃꯔꯨꯑꯣꯏꯅ ꯃꯆꯥ ꯑꯃꯕꯨ ꯑꯐꯕ ꯃꯥꯏ ꯄꯥꯛꯄ ꯃꯤ ꯑꯃ ꯑꯣꯏꯅꯕ ꯍꯣꯠꯅꯕꯗ ꯃꯃꯥ ꯃꯄꯥꯒꯤꯁꯨ ꯑꯆꯧꯕ ꯊꯧꯗꯥꯡ ꯂꯩ ꯍꯥꯏꯕꯗꯨꯅꯤ꯫ ꯊꯧꯗꯥꯡ ꯂꯩ꯫ ꯄꯥꯕꯨꯡ, ꯃꯈꯥ ꯇꯥꯅ ꯂꯥꯛꯆꯅꯤꯡꯉꯤꯁꯤꯅꯀꯣ, ꯃꯗꯨꯗꯒꯤꯗꯤ ꯃꯊꯪ ꯃꯊꯪ ꯑꯗꯨ ꯇꯝꯕ ꯍꯧꯔꯛꯄꯗꯒꯤ ꯇꯣꯉꯥꯟꯅ ꯑꯃꯨꯛ ꯄꯥꯕꯨꯡꯁꯤ ꯏꯟꯁꯇꯤꯇ꯭ꯌꯨꯠ ꯅꯥꯏꯅ ꯑꯃꯨꯛ ꯇꯝꯃꯛꯄ꯭ꯔꯥ, ꯅꯠꯇ꯭ꯔꯒꯅ ꯑꯗꯨꯝꯕ ꯑꯣꯖꯥ ꯒꯨꯔꯨꯁꯤꯡꯗꯨꯒꯤ ꯃꯅꯥꯛ ꯃꯅꯥꯛꯇ ꯆꯠꯂꯒ ꯑꯗꯨꯝ ꯇꯝꯕꯤꯔꯛꯈꯤꯕ꯭ꯔꯥ, ꯀꯃꯥꯏꯅ ꯇꯧꯏ? ꯑꯩ ꯍꯥꯏꯖꯒꯦ꯫ ꯍꯣꯏ꯫ ꯃꯗꯨꯗꯒꯤ ꯑꯩꯈꯣꯏꯒꯤ ꯍꯩꯔꯣꯛꯀꯤ ꯑꯣꯖꯥ ꯕꯤꯔꯆꯟꯗ꯭ꯔ ꯑꯩꯅ ꯇꯝꯖꯔꯤꯁꯦ, ꯆꯤꯉꯥ ꯃꯈꯥ ꯌꯥꯡꯂꯦꯝ ꯂꯩꯀꯥꯏꯗ ꯂꯩꯕ ꯅꯥꯎꯔꯦꯝ ꯑꯣꯖꯥ ꯍꯥꯏꯕꯁꯤ ꯆꯣꯂꯣꯝꯒꯤ ꯂꯝꯗ ꯄꯨꯡ ꯌꯩꯕꯗ ꯑꯐꯥꯎꯕꯅꯤ꯫ ꯍꯥꯏꯗꯤ ꯃꯅꯤꯄꯨꯔꯒꯤ ꯍꯦꯛ ꯑꯐꯥꯎꯕ ꯃꯈꯩꯁꯨ ꯑꯣꯖꯥꯒꯤ ꯁꯥꯇ꯭ꯔꯃꯛꯇꯅꯤ꯫ ꯅꯥꯎꯔꯦꯝ ꯀꯅꯥ ꯍꯥꯏꯕꯗꯨ? ꯅꯥꯎꯔꯦꯝ ꯑꯣꯖꯥꯒꯤ ꯃꯤꯡ ꯄꯟꯖꯔꯒꯦꯀꯣ, ꯙꯣꯖꯣ ꯀꯧꯋꯦ꯫ ꯍꯣꯏ, ꯍꯣꯏ꯫ ꯅꯥꯎꯔꯦꯝ ꯑꯣꯖꯥ ꯙꯣꯖꯣ ꯍꯥꯏꯗꯅ ꯉꯁꯤ ꯐꯥꯎꯗ ꯑꯣꯖꯥꯒꯤ ꯃꯒꯨꯟꯗꯤ ꯍꯥꯏꯗꯅ ꯀꯥꯟꯅꯗꯦ꯫ ꯃꯗꯨꯗ ꯑꯩꯈꯣꯏꯒꯤ ꯒꯨꯔꯨꯗꯦꯕ ꯕꯤꯔꯆꯟꯗ꯭ꯔ ꯑꯣꯖꯥꯒꯤꯗꯤ ꯑꯣꯖꯥꯅꯤ꯫ "ꯏꯕꯣ, ꯑꯩ ꯑꯣꯖꯥꯒꯤ ꯁꯦꯕꯥꯁꯤ ꯇꯧꯅꯤꯡꯕꯅꯤ", ꯑꯗꯨ ꯍꯥꯏꯔꯤꯕ ꯑꯣꯖꯥ ꯕꯤꯔꯆꯟꯗ꯭ꯔꯁꯤꯁꯨ ꯅꯣꯡꯃꯇ ꯁꯪꯕ ꯅꯠꯇꯦ꯫ ꯑꯗꯨꯗ ꯅꯥꯎꯔꯦꯝ ꯑꯣꯖꯥꯁꯤꯅ ꯇꯦꯟꯊꯥꯗ ꯀꯛꯆꯤꯡꯗ ꯀꯔꯤꯒꯨꯝꯕ ꯁꯣꯔꯥꯠ ꯑꯃ ꯍꯦꯛ ꯂꯥꯛꯀꯅꯦꯕ ꯇꯥꯕꯗ, ꯍꯤꯡꯒꯣꯜꯗ ꯄꯥꯟꯕ ꯃꯅꯥ ꯃꯁꯤꯡ ꯈꯔ ꯂꯨꯃꯥꯜ ꯑꯃꯗꯤ ꯌꯣꯝꯃꯒ, ꯑꯗꯨ ꯆꯤꯡꯗꯒꯤ ꯐꯪꯕ ꯄꯥꯜ ꯑꯣꯏꯔꯁꯨ, ꯄꯥꯟꯗꯨꯝ ꯑꯃꯗ ꯑꯣꯏꯔꯁꯨ, ꯑꯣꯖꯥꯕꯨ ꯉꯥꯏꯔꯒ, "ꯑꯣꯖꯥ, ꯁꯤꯝꯇ ꯍꯥꯞꯄꯤꯈꯣ, ꯑꯝꯇ ꯀꯆꯔꯤ ꯑꯗ ꯋꯥꯡꯖꯤꯡ ꯀꯩꯊꯦꯜꯗ ꯉꯥꯏꯔꯒ ꯍꯦꯛ ꯍꯥꯞꯄꯤ"꯫ ꯑꯗꯨꯃꯥꯏꯅ ꯌꯥꯝꯅ ꯑꯣꯖꯥꯒ ꯒꯨꯔꯨꯒ ꯂꯩꯅꯔꯤꯕ ꯄ꯭ꯔꯦꯝꯁꯦ꯫ ꯑꯗꯨꯗ ꯑꯩꯈꯣꯏ ꯅꯥꯎꯔꯦꯝ ꯑꯣꯖꯥꯅ ꯍꯥꯏ, "ꯏꯕꯣ, ꯕꯤꯔꯥ", ꯕꯤꯔꯆꯟꯗ꯭ꯔ ꯀꯧꯕꯗꯨ ꯕꯤꯔ ꯀꯧꯏ ꯑꯩꯈꯣꯏ ꯅꯥꯎꯔꯦꯝ ꯑꯣꯖꯥ, "ꯕꯤꯔꯥ, ꯅꯪꯅꯗꯤ ꯃꯥꯏꯀꯩ ꯁꯣꯝꯗ ꯑꯩꯅ ꯂꯥꯛꯄ ꯃꯇꯝꯗ ꯄꯥꯟꯗꯨꯝ ꯑꯃꯠꯇ ꯑꯣꯏꯔꯁꯨ ꯍꯥꯞꯅꯅꯕ ꯍꯣꯠꯅꯔꯤ꯫ ꯅꯪꯅꯁꯨ ꯂꯩꯕꯥꯛꯀꯤ ꯁꯦꯕꯥ ꯇꯧꯕ ꯅꯃꯤꯡ ꯆꯠꯂꯕꯅꯤꯅ ꯑꯩꯒ ꯅꯪꯒ ꯌꯥꯝ ꯇꯣꯏꯅ ꯎꯅꯕꯁꯨ ꯐꯪꯗ꯭ꯔꯦ, ꯏ ꯄꯥꯎꯁꯨ ꯐꯥꯎꯅꯗ꯭ꯔꯦ꯫ ꯏꯄꯥꯗ ꯊꯃꯣꯏꯗ ꯅꯨꯡꯉꯥꯏꯈꯤꯗ꯭ꯔꯦꯗ" ꯍꯥꯏ ꯁꯣꯜꯂꯒ ꯆꯠꯈꯤ꯫ ꯍꯜꯂꯛꯑꯒ ꯅꯣꯡꯉꯥꯜꯂꯒ ꯌꯥꯝꯅ ꯄꯨꯡ ꯇꯝꯕꯒꯤ ꯑꯩꯈꯣꯏꯒꯤ ꯑꯣꯖꯥ ꯕꯤꯔꯆꯟꯗ꯭ꯔ ꯍꯥꯏꯕꯁꯦ ꯑꯩꯒꯤ ꯏꯃꯥꯒꯤ ꯃꯕꯨꯡꯅ ꯄꯣꯛꯄꯅꯤ꯫ ꯂꯩꯕꯁꯨ ꯏꯃꯥꯒꯤ ꯃꯄꯥꯝꯁꯤꯗ ꯑꯗꯨꯝ ꯂꯩꯔꯒ ꯄꯨꯡꯁꯦ ꯇꯝꯃꯛꯄꯅꯤ ꯑꯩꯍꯥꯛꯁꯦ ꯈꯨꯅꯤꯡꯈꯩꯁꯤꯗ꯫ ꯑꯗꯨꯗ ꯑꯣꯖꯥꯅꯗꯤ ꯌꯥꯝꯅ ꯅꯨꯡꯁꯤꯅ ꯁꯣꯟꯕꯤ, ꯑꯩꯅꯗꯤ ꯑꯣꯖꯥꯒꯤ ꯁꯦꯕꯥ ꯇꯧꯕ ꯉꯝꯗ꯭ꯔꯦꯗꯀꯣ, ꯑꯗꯨꯅ ꯑꯣꯖꯥꯅ ꯑꯅꯨꯅꯥꯞ ꯇꯧꯔꯒ ꯑꯣꯖꯥꯅ ꯊꯃꯣꯏꯗ ꯑꯣꯖꯥ ꯒꯨꯔꯨ ꯅꯨꯡꯁꯤꯕꯒꯤ ꯄ꯭ꯔꯦꯝꯗꯨ ꯄꯣꯛꯏ꯫ ꯑꯗꯨꯗ ꯑꯩꯍꯥꯛꯁꯨ ꯀꯗꯥꯏꯗꯒꯤꯅꯣ ꯑꯩ ꯁꯨꯝ ꯊꯣꯛꯑꯦꯕꯗꯨꯅ, "ꯑꯣꯖꯥ, ꯑꯩ ꯑꯣꯖꯥꯒꯤ ꯄ꯭ꯔꯇꯤꯅꯤꯙꯤ ꯑꯣꯏꯅ ꯑꯣꯖꯥꯒꯤ ꯁꯦꯕꯥ ꯇꯧ, ꯑꯣꯖꯥꯅ ꯇꯧꯒꯗꯕꯁꯦ ꯑꯩ ꯇꯧꯖꯔꯨꯔꯒꯦ꯫ ꯑꯩꯁꯤ ꯅꯥꯎꯔꯦꯝ ꯑꯣꯖꯥꯗ ꯀꯠꯊꯣꯛꯄꯤꯔꯣ꯫ ꯑꯩ ꯑꯣꯖꯥꯒꯤ ꯁꯦꯕꯥ ꯇꯧꯖꯔꯒꯦ꯫" ꯑꯗꯒꯤ ꯑꯣꯖꯥꯁꯤ ꯅꯣꯛꯏ꯫ "ꯑꯩ ꯇꯧꯗꯧꯕ ꯁꯦꯕꯥꯗꯣ ꯅꯪ ꯇꯧꯔꯨꯔꯒꯦ ꯍꯥꯏꯕ?" ꯑꯣꯖꯥꯁꯤ ꯅꯣꯛꯑꯦꯕ꯫ ꯑꯗꯒꯤ ꯑꯗꯨꯝꯗꯤ ꯑꯣꯏꯔꯒ ꯀꯃꯥꯏꯅ ꯇꯧꯒꯦꯗ, ꯑꯩꯈꯣꯏ ꯄꯣꯛꯄ ꯑꯩꯒꯤ ꯏꯄꯥꯁꯦ, ꯁꯤ ꯃꯥꯃ ꯀꯧꯏ ꯑꯩꯈꯣꯏ ꯑꯣꯖꯥꯁꯤꯅ꯫ "ꯃꯥꯃ, ꯁꯨꯃꯥꯏꯅ ꯏꯕꯣꯍꯟꯁꯦ ꯑꯩꯅ ꯇꯧꯗꯧꯕ ꯁꯦꯕꯥꯁꯦ ꯅꯥꯎꯔꯦꯝ ꯑꯣꯖꯥꯗ ꯃꯥ ꯇꯧꯔꯨꯔꯒꯦ ꯍꯥꯏꯅꯦ꯫" "ꯈꯪꯗꯦ ꯕꯤꯔꯥ, ꯑꯩꯁꯨ ꯏꯁꯩꯁꯤꯗ ꯌꯥꯝꯅ ꯄꯥꯝꯖꯅ ꯇꯧꯔꯛꯄꯅꯤ꯫ ꯑꯗꯨꯕꯨ ꯑꯃ ꯍꯥꯏꯕꯗꯨ ꯏꯃꯥꯟꯅꯕ ꯃꯤꯔꯛꯇ ꯑꯃ ꯍꯥꯏꯕꯗꯨ ꯑꯣꯏꯕ ꯌꯥꯗꯗꯅ ꯃꯤꯈꯥ ꯄꯣꯟꯅ ꯍꯤꯡꯉꯤ꯫ ꯑꯩꯒꯤ ꯊꯃꯣꯏꯗ ꯅꯥꯝ ꯁꯣꯟꯕ ꯑꯁꯤ ꯌꯥꯝ ꯄꯥꯝꯃꯤ꯫ ꯃꯁꯤꯃꯇꯪꯗꯤ ꯅꯪꯅ ꯃꯤ ꯑꯣꯏꯅꯅꯕ ꯅꯥꯝ ꯁꯣꯟꯕ ꯄꯨꯡ ꯌꯩꯕ ꯑꯁꯤꯗ ꯃꯤ ꯑꯣꯏꯅꯅꯕ ꯅꯪ ꯈꯔ ꯁꯦꯝꯕꯤꯌꯨ꯫ ꯑꯃꯗ ꯈꯪꯗꯦ, ꯑꯃꯗ ꯈꯪꯗꯦ, ꯃꯗꯨꯒꯤ ꯑꯆꯪꯕ ꯄꯩꯁꯥꯗꯣ ꯑꯩ ꯏꯆꯥ ꯁꯦꯝꯕꯒꯤꯗꯃꯛꯇ ꯑꯩ ꯉꯝꯅꯕ ꯍꯣꯠꯅꯒꯦ꯫ ꯅꯪꯅ ꯅꯥꯎꯔꯦꯝ ꯑꯣꯖꯥꯗ ꯁꯤꯟꯅꯒꯦ ꯁꯤꯟꯅꯈ꯭ꯔꯣ꯫ ꯑꯩꯗꯤ ꯏꯆꯥꯁꯤꯝꯗꯪꯗꯤ ꯅꯥꯝ ꯁꯣꯟꯕꯁꯦ ꯑꯩ ꯄꯥꯝꯃꯤ꯫" ꯄꯥꯕꯨꯡ, ꯃꯔꯛ ꯊꯠꯆꯒꯦ, ꯄꯥꯕꯨꯡ ꯍꯣꯏꯒꯤ ꯍꯥꯏꯕꯤꯌꯨ, ꯍꯥꯏꯕꯤꯌꯨ꯫ ꯏꯆꯤꯟ ꯏꯅꯥꯎꯁꯦ ꯀꯌꯥ ꯑꯣꯏ, ꯄꯥꯕꯨꯡ? ꯑꯩꯈꯣꯏ ꯏꯆꯤꯟ ꯏꯅꯥꯎꯁꯦ ꯅꯤꯉꯣꯜ ꯃꯉꯥꯅꯤ, ꯄꯤꯕꯥ ꯑꯅꯤ ꯈꯛꯇꯅꯤ꯫ ꯑꯣ, ꯄꯥꯕꯨꯡꯅ ꯄꯤꯕꯥ ꯀꯌꯥ ꯑꯩꯅ ꯈ꯭ꯋꯥꯏꯗꯒꯤ ꯑꯍꯟ꯫ ꯈ꯭ꯋꯥꯏꯗꯒꯤ ꯑꯍꯟ ꯑꯣꯏꯕ? ꯍꯣꯏ꯫ ꯏꯆꯤꯟ ꯏꯅꯥꯎꯁꯤꯡꯒꯤ ꯃꯔꯛꯇ? ꯃꯔꯛꯇꯒꯤ꯫ ꯑꯣ, ꯄꯤꯕꯥ ꯑꯩꯈꯣꯏꯒꯤ ꯅꯤꯉꯣꯜ ꯃꯉꯥꯁꯤꯁꯨ ꯄꯥꯕꯨꯡꯒꯤ ꯃꯈꯥꯗ ꯂꯥꯛꯄ ꯉꯥꯛꯇꯅꯦ꯫ ꯃꯈꯥꯗ ꯂꯥꯛꯄ ꯉꯥꯛꯇ ꯑꯩꯅ꯫ ꯃꯈꯥ ꯇꯥꯕꯤꯌꯨ, ꯄꯥꯕꯨꯡ, ꯃꯈꯥ ꯇꯥꯕꯤꯌꯨ꯫ ꯑꯗꯨꯗꯒꯤ ꯑꯩꯈꯣꯏ ꯅꯥꯎꯔꯦꯝ ꯑꯣꯖꯥꯅ ꯄꯨꯔꯒ, ꯑꯩꯈꯣꯏ ꯑꯍꯟꯅꯁꯨ ꯌꯥꯔꯕꯅꯤꯅ, ꯅꯥꯎꯔꯦꯝ ꯑꯣꯖꯥꯗ, "ꯑꯣꯖꯥ, ꯑꯩꯅ ꯁꯦꯕꯥ ꯇꯧꯒꯗꯧꯕ ꯊꯕꯛꯁꯦ, ꯑꯣꯖꯥ, ꯑꯩ ꯇꯧꯖꯒꯗꯧꯕꯗꯣ ꯅꯅꯥꯏꯁꯤ ꯑꯣꯖꯥꯗ ꯀꯠꯆꯔꯕꯅꯤ꯫" ꯑꯣꯖꯥ ꯕꯤꯔꯅ ꯑꯣꯖꯥ ꯕꯤꯔꯅ ꯑꯩꯈꯣꯏꯒꯤ ꯑꯃ ꯂꯩꯔꯤꯑꯕ꯫ ꯑꯣꯖꯥ ꯑꯃ ꯈꯜꯂꯝꯃꯒ ꯍꯦꯛꯇ ꯑꯄꯥꯝꯕꯅꯦ ꯆꯠꯄ ꯌꯥꯗꯦ꯫ ꯑꯣꯖꯥ ꯑꯃꯒꯤ ꯕꯥꯏꯛꯀ ꯂꯧꯔꯒ ꯑꯣꯖꯥ ꯑꯃꯗꯨꯅ ꯑꯣꯖꯥ ꯑꯃꯗ ꯀꯠꯊꯣꯛꯑꯗꯤ ꯑꯩ ꯃꯪꯒꯣꯜ ꯑꯣꯏ꯫ ꯅꯠꯇꯗꯅ ꯑꯩꯅ ꯑꯍꯦꯟꯕ ꯑꯣꯖꯥ ꯇꯥꯟꯅꯗꯨꯅ ꯍꯥꯟꯅ ꯇꯝꯃꯝꯕ ꯑꯣꯖꯥꯁꯤ ꯍꯨꯟꯗꯣꯛꯑꯒ ꯍꯦꯛꯇ ꯆꯠꯈꯤꯕ ꯇꯥꯔꯗꯤ ꯍꯥꯟꯅ ꯂꯩꯔꯝꯃꯤꯕ ꯑꯣꯖꯥꯁꯤꯅ ꯃꯕꯨꯛꯇ ꯋꯥꯔꯧꯔꯗꯤ ꯑꯩ ꯗꯣꯁ ꯂꯩꯌꯦꯕ꯫ ꯑꯩꯒꯤꯗꯤ ꯑꯗꯨꯗꯤ ꯊꯣꯛꯇ꯭ꯔꯦ꯫ ꯑꯩꯒꯤ ꯒꯨꯔꯨꯗꯦꯕꯁꯤꯅ ꯅꯥꯎꯔꯦꯝꯒꯤ ꯑꯣꯖꯥꯗ ꯁꯤꯃꯇꯪꯗꯤ ꯅꯅꯥꯏ ꯌꯥꯎꯅ ꯇꯧꯖꯒꯗꯕ ꯁꯦꯕꯥꯗꯣ ꯅꯅꯥꯏꯗ ꯇꯧꯍꯟꯕꯤꯌꯨ꯫ ꯑꯗꯨ ꯁꯤꯟꯅꯔꯛꯄ ꯃꯇꯝꯗ, "ꯐꯔꯦ, ꯐꯔꯦ, ꯅꯪ ꯅꯣꯡꯃ ꯂꯥꯛꯑꯣ" ꯍꯥꯏꯗꯅ ꯍꯩꯔꯣꯛꯇꯒꯤꯅ ꯅꯥꯎꯔꯦꯝ ꯆꯤꯉꯥ ꯃꯈꯥꯗ ꯂꯩꯕ ꯑꯁꯦ ꯑꯩꯒꯤ ꯆꯥꯅ ꯊꯛꯅꯕ, ꯑꯗꯨꯒ ꯇꯧꯕꯇꯗꯤ ꯕꯤꯔꯥ, ꯑꯩꯒꯤꯗꯤ ꯃꯤꯌꯥꯝ ꯂꯩꯕꯅꯤꯅ ꯃꯥ ꯇꯣꯉꯥꯟ ꯊꯣꯡꯉꯒ ꯆꯥꯁꯅꯨ꯫ ꯑꯩ ꯆꯥꯛ ꯑꯣꯖꯥꯒ ꯄꯨꯜꯂꯣꯏꯗꯣꯏꯅꯤ꯫ ꯆꯥꯛ ꯊꯣꯡꯉ ꯑꯗꯨꯒꯤ ꯇꯌꯥꯔꯤꯗꯨꯗꯤ ꯑꯗꯨꯝ ꯇꯧꯔꯛꯑꯣ꯫ ꯄꯥꯕꯨꯡꯒꯤ ꯃꯈꯥ ꯇꯥꯗ꯭ꯔꯤꯉꯩꯗ ꯑꯩꯈꯣꯏ ꯃꯔꯛ ꯊꯠꯅ ꯕ꯭ꯔꯦꯛ ꯑꯃꯇꯪ ꯂꯧꯖꯒꯦ꯫ ꯕ꯭ꯔꯦꯛꯀꯤ ꯃꯇꯨꯡꯗ ꯄꯥꯕꯨꯡꯒꯤ ꯋꯥꯔꯤꯁꯤꯡꯁꯤ ꯀꯃꯥꯏꯅ ꯇꯧꯔꯛꯄ, ꯑꯗꯨꯒ ꯇꯣꯉꯥꯟ ꯇꯣꯉꯥꯟꯕ ꯄꯥꯕꯨꯡꯅ ꯍꯧꯖꯤꯛ ꯐꯥꯎꯕꯗ ꯂꯧꯔꯛꯏꯕ ꯃꯌꯥꯝꯁꯤꯡ ꯑꯁꯤ ꯄꯨꯟꯅ ꯈꯪꯖꯒꯦ꯫ ꯑꯩꯈꯣꯏꯒꯤ ꯇꯥꯏꯝꯁ ꯑꯣꯐ ꯃꯅꯤꯄꯨꯔꯒꯤ, ꯀꯣꯐꯤ ꯋꯤꯠ ꯇꯥꯏꯝꯁ ꯑꯣꯐ ꯃꯅꯤꯄꯨꯔꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯒꯦ꯫ ꯂꯦꯡꯁꯤꯟꯕꯤꯔꯛꯁꯤ, ꯂꯦꯡꯁꯤꯟꯕꯤꯔꯛꯁꯤ, ꯄ꯭ꯔꯥꯕꯤꯌꯥ ꯑꯦꯝꯄꯣꯔꯤꯌꯝ꯫ ꯏꯔꯝꯗꯝꯒꯤ ꯏꯌꯣꯡꯗ ꯁꯥꯖꯕ ꯅꯤꯡꯊꯤꯖꯔꯕ ꯐꯤꯖꯣꯜꯁꯤꯡ, ꯐꯤꯒꯦ ꯔꯥꯅꯤ, ꯋꯥꯡꯈꯩ ꯏꯅꯐꯤ, ꯁꯤꯜꯛ ꯍꯥꯐ ꯑꯃꯗꯤ ꯐꯨꯜ ꯁꯥꯔꯤ ꯑꯃꯁꯨꯡ ꯑꯇꯩ ꯑꯇꯩ ꯃꯈꯜ ꯃꯊꯦꯜ ꯀꯌꯥꯒꯤ ꯐꯖꯔꯕ ꯅꯨꯄꯤꯁꯤꯡꯒꯤ ꯑꯣꯏꯕ ꯐꯤꯖꯣꯜꯁꯤꯡ ꯐꯪꯕꯤꯒꯅꯤ꯫ ꯄ꯭ꯔꯥꯕꯤꯌꯥ ꯏꯝꯄꯣꯔꯤꯌꯝ, ꯁꯤꯡꯖꯃꯩ ꯆꯤꯉꯥꯃꯊꯛ, ꯅꯤꯌꯔ ꯖꯦꯃꯣꯟ ꯒ꯭ꯌꯥꯁ ꯕꯤꯜꯗꯤꯡ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯄꯥꯕꯨꯡ, ꯃꯈꯥ ꯇꯥꯅ ꯂꯥꯛꯆꯅꯤꯡꯉꯤꯁꯤꯅ ꯄꯥꯕꯨꯡꯅ ꯌꯩꯕ ꯍꯧꯔꯛꯄ, ꯑꯗꯒꯤ ꯑꯣꯖꯥ ꯑꯩꯈꯣꯏ ꯅꯥꯎꯔꯦꯝꯒꯤꯗ ꯂꯩꯔꯛꯄꯗꯒꯤ ꯃꯊꯪ ꯃꯊꯪ ꯂꯥꯛꯄ ꯑꯁꯤꯅ ꯑꯍꯥꯟꯕ ꯍꯥꯏꯕ ꯇꯥꯏ꯫ ꯄꯥꯕꯨꯡ ꯑꯩꯈꯣꯏꯒꯤ ꯏꯝꯐꯥꯜꯁꯤꯗ ꯂꯥꯛꯄꯤꯔꯦ, ꯃꯇꯨꯡꯗ ꯑꯣꯖꯥ ꯅꯥꯎꯔꯦꯝꯁꯤꯒꯤ ꯃꯈꯥꯗ ꯀꯔꯝꯕ ꯍꯥꯟꯅ ꯑꯩꯈꯣꯏꯒꯤ ꯁꯪꯀꯤꯔꯇꯟꯁꯦ ꯀꯔꯝꯕ ꯍꯥꯟꯅ ꯇꯧꯕꯤꯈꯤ? ꯁꯣꯔꯥꯠꯀꯨꯝꯕ, ꯖꯩꯒꯒꯨꯝꯕ ꯀꯔꯝꯕ ꯍꯥꯟꯅ ꯌꯩꯕ ꯍꯧꯈꯤꯕꯒꯤ ꯑꯝꯇ ꯇꯥꯛꯄꯤꯌꯨ꯫ ꯑꯩꯅ ꯑꯣꯖꯥꯒꯤꯗ ꯁꯦꯕꯥ ꯇꯧꯗꯨꯅ ꯂꯩꯔꯛꯄꯁꯤ, ꯑꯣꯖꯥꯒꯤ ꯁꯦꯕꯥꯁꯤ ꯑꯣꯖꯥ ꯇꯧꯖꯔꯛꯄ ꯃꯇꯝꯗ ꯏꯍꯥꯟ ꯍꯥꯟꯅ ꯌꯥꯡꯅ ꯁꯪꯀꯤꯔꯇꯣꯟꯁꯤꯗ ꯑꯣꯖꯥꯅ ꯇꯝꯕꯤꯔꯕ ꯇꯨꯡꯗ, ꯅꯥꯎꯔꯦꯝꯗ ꯍꯜꯂꯛꯑꯕꯒꯤ ꯃꯇꯝꯗꯒꯤ ꯑꯩꯅ ꯏꯍꯥꯟ ꯌꯩꯖꯕꯁꯦ, ꯑꯍꯣꯏ, ꯀꯛꯆꯤꯡꯒꯤ ꯀ꯭ꯔꯤꯁꯅꯆꯟꯗ꯭ꯔꯒꯤ ꯃꯥꯟꯗꯣꯞꯁꯤꯗ ꯔꯁ ꯐꯪꯅꯩ꯫ ꯍꯣꯏ꯫ ꯔꯁ ꯐꯪꯅꯕꯁꯤꯗ ꯀꯛꯆꯤꯡꯒꯤ ꯑꯣꯖꯥ ꯙꯀꯥꯁꯨ ꯑꯣꯖꯥꯒꯤ ꯁꯦꯕꯣꯛꯅꯤ꯫ ꯑꯐꯥꯎꯕꯅꯤ ꯑꯣꯖꯥ ꯙꯀꯥ ꯍꯥꯏꯁꯦ꯫ ꯑꯗꯨꯗ ꯀꯛꯆꯤꯡꯒꯤ ꯔꯁ ꯐꯪꯅꯕꯁꯤꯗ ꯑꯣꯖꯥ ꯚꯩꯒꯆꯟꯗ꯭ꯔ ꯍꯥꯏꯕ ꯑꯃꯁꯨ, ꯃꯌꯥꯡꯂꯝꯕꯝ ꯑꯣꯖꯥ ꯚꯩꯒꯆꯟꯗ꯭ꯔꯁꯤ ꯀꯛꯆꯤꯡꯗ ꯂꯩꯕꯅꯤ꯫ ꯑꯗꯨꯅ ꯑꯣꯖꯥꯁꯤꯅ ꯁꯤꯜꯂꯒ ꯔꯥꯁꯤ ꯐꯥꯡꯅꯕꯁꯤꯗ ꯑꯩꯒꯤ ꯏꯆꯥꯁꯦ ꯅꯈꯣꯏ ꯔꯥꯁꯤ ꯐꯥꯡꯅꯕꯗ ꯈꯔ ꯌꯥꯎꯍꯜꯂꯨ ꯍꯥꯏꯗꯅ ꯑꯩꯁꯦ ꯅꯥꯎꯔꯦꯝ ꯑꯣꯖꯥꯅ ꯄꯨꯊꯣꯛꯄꯤꯅꯕꯒꯤꯗꯃꯛꯇ ꯋꯥꯆꯠꯄ ꯍꯥꯏꯇꯥꯔꯦ꯫ ꯐꯅꯤ ꯍꯥꯏꯗꯅ ꯀꯛꯆꯤꯡꯒꯤ ꯅꯣꯗꯤꯌꯥ ꯍꯥꯏꯁꯤꯅ ꯄꯥꯂꯥ ꯑꯅꯤ ꯑꯅꯤ ꯐꯥꯡꯅꯔꯝꯃꯤ꯫ ꯅꯣꯗꯤꯌꯥꯅ ꯄꯥꯂꯥ ꯑꯃ ꯌꯩ, ꯑꯩꯅ ꯄꯥꯂꯥ ꯑꯃ ꯌꯩ꯫ ꯃꯁꯤ ꯆꯠꯅꯅꯕ ꯍꯣꯠꯅꯔꯛꯄꯁꯤꯗ ꯑꯩꯈꯣꯏ ꯅꯥꯎꯔꯦꯝ ꯑꯣꯖꯥꯅ ꯆꯣꯂꯣꯝꯁꯦ, ꯆꯣꯂꯣꯝꯒꯤ ꯑꯚꯤꯅꯣꯏꯁꯨ ꯇꯝꯕꯤꯔꯦ꯫ ꯄꯨꯡꯂꯣꯟ ꯑꯃ ꯇꯝꯕꯤ꯫ ꯃꯁꯤ ꯄꯨꯡꯂꯣꯟꯁꯦ ꯍꯌꯦꯡ ꯅꯪꯅ ꯁꯩꯁꯤꯟꯅꯤꯅ ꯁꯣꯏꯗꯅꯃꯛꯀꯤ ꯚꯪꯒꯥ ꯍꯥꯏꯕ ꯇꯥꯟꯗꯨ ꯁꯛꯂꯛꯀꯅꯤ꯫ ꯚꯪꯒꯥ ꯍꯥꯏꯕ ꯇꯥꯟꯗꯨ ꯁꯛꯂꯛꯄ ꯃꯇꯝꯗ ꯁꯤꯒꯤ ꯄꯨꯡꯂꯣꯟꯁꯤ ꯌꯩꯌꯨꯀꯣ꯫ ꯃꯗꯨꯗ ꯀꯛꯆꯤꯡꯒꯤ ꯑꯣꯖꯥꯁꯤꯡꯅ ꯅꯪꯕꯨ ꯅꯨꯡꯁꯤꯕꯤꯔꯛꯀꯅꯤ ꯍꯥꯏꯗꯅ ꯑꯩꯈꯣꯏ ꯄꯨꯡꯂꯣꯟꯁꯤ ꯈꯔ ꯈꯔ ꯊꯦꯠꯄ ꯌꯥꯕ꯭ꯔꯥ? ꯑꯩ ꯌꯩꯈꯤꯕꯗꯣ꯫ ꯌꯥꯏ, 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 ꯌꯥꯏ꯫ ꯅꯠꯇꯦ꯫ ꯍꯥꯏꯕꯤꯌꯨ, ꯍꯥꯏꯕꯤꯌꯨ꯫ ꯃꯗꯨꯗ ꯑꯩꯈꯣꯏ ꯅꯥꯎꯔꯦꯝ ꯑꯣꯖꯥꯅ ꯇꯥꯡ ꯇꯈꯤꯇꯥꯡ, ꯇꯥꯡ ꯇꯈꯤꯇꯥꯡ, ꯇꯥꯡ ꯇꯈꯤꯇꯥꯡ, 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 ꯇꯥꯡ ꯇꯈꯤꯇꯥꯡ, ꯇ꯭ꯔꯈꯗ ꯅꯈꯤꯗ ꯙꯤꯟ, ꯙꯤꯟ ꯒꯤꯔ ꯅꯈꯤꯗ ꯗ, ꯇ꯭ꯔꯈꯗ ꯏꯟꯗꯤꯅ ꯙꯩ, ꯇꯦꯟ ꯗ ꯗ, ꯇ꯭ꯔꯈꯗ ꯏꯟꯗꯤꯅ ꯙꯩ, ꯇ꯭ꯔꯈꯗ ꯏꯟꯗꯤꯅ ꯙꯩ, ꯇꯦꯟ ꯗ ꯗ, ꯇ꯭ꯔꯈꯗ ꯏꯟꯗꯤꯅ ꯙꯩ꯫ ꯈꯤꯠꯇ ꯙꯤꯟ ꯗ ꯙꯩ, ꯙꯤꯟ ꯗ ꯙꯤꯟ ꯗ ꯇꯥꯡ, ꯈꯤꯠꯇ ꯙꯤꯟ ꯗ ꯙꯩ, ꯙꯤꯟ ꯗ ꯙꯤꯟ, ꯈꯤꯠꯇ ꯙꯤꯟ ꯗ ꯙꯩ, ꯙꯤꯟ ꯗ ꯙꯤꯟ ꯗ ꯙꯩ, ꯙꯤꯟ ꯗ ꯙꯤꯟ ꯗ ꯇꯥꯡ꯫ ꯒꯤꯔꯒ ꯙꯤꯟ ꯈꯠ ꯙꯩ, ꯑꯒꯤꯔꯒ ꯙꯩ, ꯙꯤꯟ ꯗꯦꯅ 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 ꯗ ꯇꯥꯡ, ꯇ꯭ꯔꯈ ꯗꯦꯅ ꯗꯦꯅ ꯗ ꯇꯥꯡ, ꯇ꯭ꯔꯈ ꯗꯦꯅ ꯗꯦꯅ ꯗ, ꯇ꯭ꯔꯈ ꯗꯦꯅ ꯗꯦꯅ ꯗ, ꯇ꯭ꯔꯈ ꯗꯦꯅ ꯗꯦꯅ ꯗ ꯇꯥꯡ꯫ ꯇꯩ ꯒꯤꯅ ꯈꯤ ꯇꯠ ꯙꯤꯟ ꯇꯥꯡ꯫ ꯙꯟꯗ꯭ꯔꯒ ꯙꯟꯗ꯭ꯔꯒ ꯗꯦꯅ ꯙꯩ ꯗ ꯙꯩ ꯙꯟꯗ꯫ ꯇꯥꯡ ꯒꯤꯟ ꯇ ꯒꯤ ꯒꯤꯟ ꯇ ꯒꯤ ꯒꯤ ꯇ ꯒꯤꯟ ꯇ ꯈꯤ ꯇ ꯈꯤ ꯗꯦꯅ ꯗ ꯒꯤꯟ꯫ ꯇ꯭ꯔꯈ ꯗ ꯒꯤꯟ, ꯇ꯭ꯔꯈ ꯗ ꯒꯤꯟ, ꯇ꯭ꯔꯈ ꯗ ꯒꯤꯟ, ꯇ꯭ꯔꯈ ꯗ ꯒꯤꯟ꯫ ꯒꯤꯟꯗ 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 ꯒꯤꯟ, ꯒ꯭ꯔꯒ ꯒꯤꯟꯗ ꯒꯤꯟ, ꯒ꯭ꯔꯒ ꯒꯤꯟꯗ ꯗꯦꯅ ꯈꯤꯗ ꯗꯦꯅ ꯈꯤꯗ ꯗ ꯒꯤꯟ꯫ ꯙꯟ ꯙꯟꯗ ꯒꯤꯟꯗ ꯒꯤꯟꯗ ꯙꯟ ꯙꯟꯗ ꯒꯤꯟ, ꯙꯟ ꯙꯟꯗ ꯒꯤꯟꯗ ꯒꯤꯟꯗ ꯙꯟ ꯙꯟꯗ ꯒꯤꯟ, ꯙꯟ ꯙꯟꯗ ꯒꯤꯟ, ꯙꯟ ꯙꯟꯗ ꯒꯤꯟ, ꯙꯟ ꯙꯟꯗ ꯒꯤꯟꯗ ꯒꯤꯟꯗ ꯙꯟ ꯙꯟꯗ ꯒꯤꯟ꯫ ꯇꯥꯡ ꯒꯤꯟ ꯙꯩ ꯙꯟꯗ ꯒꯤꯟꯗ ꯒꯤꯟ, ꯑꯍꯤꯟ꯫ ꯈꯔ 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 ꯍꯥꯏꯕꯁꯤ ꯄꯨꯡꯂꯣꯟꯁꯤ ꯅꯥꯎꯔꯦꯝ ꯑꯣꯖꯥꯅ ꯇꯝꯕꯤ꯫ ꯃꯁꯤ ꯌꯩꯌꯨꯀꯣ, ꯚꯪꯒꯥꯗ ꯍꯥꯏꯅ ꯇꯥꯛꯄꯤꯕꯒꯤ ꯃꯇꯨꯡ ꯏꯟꯅ ꯄꯨꯡꯂꯣꯟꯁꯤ ꯍꯦꯛ ꯌꯩꯕ ꯍꯥꯏꯔꯤꯁꯤ ꯍꯧꯒꯠꯄ ꯅꯠꯇꯦ꯫ ꯐꯝꯃꯒ ꯌꯩꯕꯁꯤꯗ ꯄꯨꯡꯂꯣꯟ ꯑꯁꯤꯒꯤ ꯃꯒꯨꯟꯁꯤꯅ ꯑꯩꯈꯣꯏ ꯅꯥꯎꯔꯦꯝ ꯑꯣꯖꯥꯗꯤ ꯃꯅꯤꯄꯨꯔꯒꯤ ꯂꯣꯏꯖꯤꯡ ꯂꯣꯌꯥꯁꯤ ꯊꯨꯡꯅ ꯃꯁꯛ ꯈꯪꯕ ꯅꯤꯄꯥꯅꯤꯅ ꯁꯤꯒꯤ ꯄꯨꯡꯂꯣꯟꯁꯤ ꯌꯩꯔꯕꯗꯤ ꯁꯣꯏꯗꯅꯃꯛꯀꯤ ꯀꯛꯆꯤꯡꯒꯤ ꯑꯣꯖꯥ ꯒꯨꯔꯨꯁꯤꯡꯅ ꯅꯨꯡꯁꯤꯕꯤꯒꯅꯤ ꯍꯥꯏꯕꯁꯤ ꯈꯪꯕꯅꯤꯅ ꯇꯝꯕꯤꯗꯅ ꯌꯩꯌꯦꯕ꯫ ꯃꯁꯤ ꯍꯦꯛ ꯂꯣꯏꯔꯛꯄꯗ ꯀꯛꯆꯤꯡꯒꯤ ꯑꯀꯣꯏꯕꯗ ꯐꯝꯃꯝꯃꯤꯕ ꯚꯥꯕꯣꯛ ꯑꯣꯖꯥ ꯒꯨꯔꯨ ꯃꯌꯥꯝꯁꯤ ꯑꯩꯈꯣꯏ ꯊꯥꯏꯅꯗꯤ ꯁꯨꯃꯥꯏꯅ ꯐꯤꯁꯦ ꯁꯨꯃꯥꯏꯅ ꯄꯦꯜꯂꯗꯤ ꯁꯨꯃꯥꯏꯅ ꯁꯪꯀꯤꯔꯇꯣꯟꯁꯤ ꯍꯦꯛꯇ ꯊꯥꯔꯒ ꯏꯁꯥꯗ ꯏꯜꯂꯛꯄꯁꯦ꯫ ꯑꯩꯒꯤ ꯍꯩ ꯂꯦꯡꯌꯥꯟ ꯐꯤꯁꯦ ꯁꯨꯃꯥꯏꯅ ꯍꯦꯛꯇ ꯊꯥꯔꯒ ꯍꯦꯛꯇ ꯀꯞꯅꯩꯌꯦꯕ ꯁꯪꯀꯤꯔꯇꯣꯟꯁꯤꯒꯤ ꯃꯒꯨꯟꯁꯦ꯫ ꯑꯗꯣ ꯀꯛꯆꯤꯡꯒꯤ ꯑꯣꯖꯥꯁꯤꯡ ꯃꯌꯥꯝꯁꯤꯅ ꯂꯦꯡꯌꯥꯟ ꯐꯤꯁꯦ ꯊꯥꯔꯒ ꯀꯞꯅꯗꯅ ꯄꯨꯡꯂꯣꯟꯗꯨꯒꯤ ꯃꯒꯨꯟꯗꯨꯅ ꯑꯩꯈꯣꯏ ꯅꯥꯎꯔꯦꯝ ꯑꯣꯖꯥꯗꯤ ꯃꯗꯨ ꯈꯪꯉꯤꯕ꯫ ꯃꯗꯨꯗ ꯇꯧꯗꯅ ꯑꯩꯁꯤ ꯃꯪꯒꯣꯜ ꯑꯣꯏꯌꯦ꯫ ꯄꯥꯕꯨꯡꯒꯤ ꯃꯇꯝꯗꯨꯗꯗꯤ ꯆꯍꯤꯗꯨ ꯀꯌꯥꯃꯨꯛ ꯁꯨꯕꯤꯔꯦ, ꯆꯍꯤ ꯆꯥꯎꯔꯥꯛꯅ? ꯃꯇꯝꯁꯤꯗ ꯆꯍꯤ 17꯫ ꯉꯁꯥꯏ ꯃꯇꯝ ꯄꯥꯕꯨꯡ ꯉꯁꯥꯏ ꯈꯤꯇꯪꯕꯤꯕ ꯀꯛꯆꯤꯡꯗ ꯌꯩꯕ ꯃꯇꯝꯁꯦ꯫ ꯄꯨꯡ ꯌꯩꯕ 17 ꯔꯣꯝ ꯁꯨꯔꯦ꯫ 17, 8 ꯁ꯭ꯋꯥꯏꯗꯅꯤ꯫ 20ꯗꯤ ꯌꯧꯗ꯭ꯔꯤ꯫ ꯄꯥꯈꯪ ꯑꯗꯨꯝ 20ꯗꯗꯤ ꯑꯩ ꯌꯨꯝ ꯄꯥꯟꯗꯣꯔꯤ꯫ ꯄꯥꯈꯪꯗ ꯌꯥꯡ ꯌꯥꯡ ꯂꯥꯎꯕ ꯃꯇꯝ, 20ꯗꯤ ꯌꯨꯝ ꯄꯥꯟꯗꯣꯔꯤ꯫ ꯏꯁꯥ ꯏꯁꯨꯒ, ꯏꯁꯥꯒꯗꯤ ꯐꯗꯅ ꯌꯥꯝꯅ ꯐꯖꯕ, ꯍꯛꯆꯥꯡꯒꯤ ꯆꯨꯡ ꯐꯤꯔꯥꯜ ꯆꯥꯕ ꯃꯇꯝꯁꯨ ꯑꯣꯏꯕ ꯃꯇꯝꯅꯦꯕꯀꯣ꯫ ꯍꯣꯏ, ꯍꯣꯏ꯫ ꯌꯥꯝ ꯅꯨꯡꯁꯤꯕ ꯄꯥꯕꯨꯡꯒꯤ ꯋꯥꯔꯤ ꯌꯥꯝ ꯂꯩ꯫ ꯄꯨꯡꯈꯥꯏ ꯑꯃꯁꯤꯗ ꯄꯥꯕꯨꯡꯒꯤ ꯋꯥꯔꯤ ꯁꯥꯟꯅꯕ ꯂꯣꯏꯕꯗ ꯄꯥꯕꯨꯡ ꯃꯈꯥ ꯇꯥꯅ ꯂꯥꯛꯆꯅꯤꯡꯉꯤꯁꯤꯗ ꯄꯥꯕꯨꯡꯒꯤ ꯍꯧꯖꯤꯛꯀꯤ ꯇꯣꯉꯥꯟ ꯇꯣꯉꯥꯟꯕ ꯂꯥꯏꯔꯤꯛ ꯀꯌꯥ ꯑꯃꯁꯨ ꯏꯕꯤꯔꯦ, ꯑꯗꯨꯒ ꯑꯩꯈꯣꯏꯒꯤ ꯁ꯭ꯇꯦꯠ ꯀꯂꯥ ꯑꯦꯀꯥꯗꯃꯤꯁꯨ ꯐꯪꯕꯤꯔꯦ꯫ ꯅꯠ ꯁꯪꯀ꯭ꯔꯤꯇꯟꯗ ꯑꯩꯈꯣꯏꯒꯤ ꯍꯥꯏꯔꯤꯕ ꯄꯨꯡꯁꯦ ꯀꯌꯥ ꯌꯥꯝꯅ ꯗꯔꯀꯥꯔ ꯑꯣꯏ, ꯑꯗꯨꯒ ꯑꯣꯖꯥꯒ ꯒꯨꯔꯨꯒ ꯁꯤꯁ꯭ꯌꯒ ꯂꯩꯅꯔꯤꯕ ꯃꯔꯤꯁꯦ ꯊꯥꯏꯅꯗꯒꯤ ꯄꯔꯝꯄꯔꯥꯗꯒꯤ ꯆꯠꯅꯔꯒ ꯂꯥꯛꯄꯗꯨ ꯍꯧꯖꯤꯛ ꯐꯥꯎꯕꯗ ꯐꯖꯅ ꯆꯠꯂꯤꯕ꯭ꯔꯥ, ꯑꯍꯣꯡꯕ ꯎꯕ ꯐꯪꯕ꯭ꯔꯥ? ꯑꯣꯖꯥ ꯀꯔꯤ ꯎꯕꯤꯕ? ꯃꯁꯤ ꯑꯩ ꯍꯥꯏꯖꯅꯤꯡꯕ ꯈꯔ ꯂꯩ꯫ ꯍꯣꯏ꯫ ꯑꯩꯈꯣꯏ ꯃꯃꯥꯡꯉꯩꯗ ꯀꯣꯂꯦꯖ ꯅꯥꯏꯗ꯭ꯔꯤꯉꯩꯗ, ꯍꯧꯖꯤꯛꯇꯤ ꯀꯣꯂꯦꯖ ꯅꯥꯏꯔꯒ ꯄꯨꯡ ꯇꯝꯃꯛꯑꯦꯗꯅ꯫ ꯍꯣꯏ, ꯍꯣꯏ, ꯍꯣꯏ꯫ ꯚꯛꯇꯤꯁꯤ ꯒꯨꯔꯨꯀꯨꯜ ꯍꯥꯏꯗꯅ ꯑꯣꯖꯥ ꯑꯃꯒꯤ ꯁꯦꯕꯥ ꯇꯧꯕ, ꯑꯣꯖꯥ ꯑꯗꯨꯒꯤ ꯅꯣꯡꯉꯥꯜꯂꯒ ꯉꯟꯇꯥ ꯏꯔꯨꯖꯔꯒ, ꯏꯔꯨꯖꯗ꯭ꯔꯤꯉꯩꯗ ꯑꯣꯖꯥꯗꯨꯒꯤ ꯁꯨꯃꯥꯡ ꯊꯦꯂꯣꯡ ꯁꯤꯠꯂꯕ, ꯁꯤꯠꯂꯦꯔꯒ ꯄ꯭ꯔꯞ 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 ꯂꯣꯏꯁꯤꯜꯂꯒ ꯆꯨꯞ ꯂꯨꯞꯁꯜꯂꯒ ꯑꯣꯖꯥꯒꯤ ꯑꯌꯨꯛꯀꯤ, ꯍꯧꯖꯤꯛꯇꯤ ꯕꯨꯔꯖ ꯄꯥꯏꯅꯈ꯭ꯔꯦꯀꯣ, ꯄꯌꯥꯒꯤꯁꯦ꯫ ꯑꯩꯈꯣꯏ ꯅꯥꯎꯔꯦꯝ ꯑꯣꯖꯥꯗꯤ ꯄꯌꯥꯁꯤ ꯁꯨꯒꯥꯏ꯫ ꯑꯗꯨꯀꯥꯟꯗ ꯑꯝꯇ ꯌꯥꯎꯗ꯭ꯔꯕ, ꯂꯧꯊꯣꯛꯑꯒ ꯆꯥꯝꯊꯣꯛꯇ꯭ꯔꯤꯕ꯫ ꯁꯤꯗ ꯃꯩꯇꯥꯟ ꯇꯧꯔꯒ ꯊꯨꯝ ꯊꯝꯃꯒ ꯃꯁꯤꯗ ꯏꯔꯨꯖꯗ꯭ꯔꯗꯤ ꯑꯣꯖꯥꯒꯤ ꯃꯈꯨꯠ ꯁꯦꯡꯗꯣꯛꯅꯕꯗꯣ ꯏꯔꯨꯖꯗ꯭ꯔꯗꯤ ꯅꯨꯡꯉꯥꯏꯇꯕꯅꯤꯅ ꯊꯝꯕ ꯈꯣꯠꯄ ꯁꯨꯃꯥꯏꯅ ꯇꯧꯕ꯫ ꯑꯗꯣ ꯑꯣꯖꯥ ꯒꯨꯔꯨ, ꯒꯨꯔꯨꯀꯨꯜꯒꯤ ꯋꯥꯅꯤꯀꯣ꯫ ꯍꯣꯏ, ꯍꯣꯏ꯫ ꯒꯨꯔꯨꯀꯨꯜ ꯑꯁꯤꯗ ꯆꯠꯂꯤꯕ ꯕꯦꯕꯥꯔ, ꯂꯝꯆꯠ, ꯊꯧꯒꯜꯂꯣꯟꯁꯦ ꯍꯧꯖꯤꯛꯇꯤ ꯃꯗꯨ ꯂꯩꯇ꯭ꯔꯦ꯫ ꯑꯩ ꯍꯥꯏꯖꯅꯤꯡꯕꯗ꯫ ꯍꯣꯏ꯫ ꯃꯁꯤꯅ ꯁꯦꯕꯥꯗꯨ ꯇꯧꯖꯕ, ꯑꯗꯒꯤ ꯑꯣꯖꯥꯅ ꯂꯨꯛ ꯍꯥꯈ꯭ꯔꯕ ꯇꯨꯡꯗ, ꯑꯣꯖꯥ ꯂꯨꯛ ꯍꯥꯈ꯭ꯔꯦꯅ ꯍꯥꯏꯔꯒ ꯑꯩꯈꯣꯏꯅ ꯆꯠꯆꯔꯛꯄꯒꯤ ꯋꯥꯅꯤꯀꯣ꯫ ꯍꯣꯏ, ꯍꯣꯏ, ꯍꯣꯏ꯫ ꯑꯗꯒꯤ ꯑꯣꯖꯥꯒꯤ ꯈꯨꯗꯣꯡꯁꯦ ꯍꯥꯜꯂꯒ ꯊꯝꯃꯒ, ꯈꯣꯡꯐꯝ ꯑꯃꯅꯤ ꯍꯜꯂꯒ ꯑꯣꯖꯥ ꯈꯨꯔꯨꯝꯕ꯫ ꯑꯗꯨ ꯃꯁꯤ ꯑꯩꯅ ꯈꯪꯕ꯭ꯔꯥ, ꯑꯩꯅ ꯈꯪꯕ ꯅꯠꯇꯦ꯫ ꯑꯩꯈꯣꯏ ꯅꯥꯎꯔꯦꯝ ꯑꯣꯖꯥꯅ ꯇꯥꯛꯄꯤꯕ꯫ ꯍꯦ, ꯑꯩꯈꯣꯏꯅꯤꯗ ꯉꯥꯏꯕ ꯃꯇꯝꯗꯗꯤ ꯐꯩ꯫ ꯑꯩꯒꯤ ꯏꯃꯥꯟꯅꯕ ꯑꯃ ꯂꯥꯛꯇꯅ ꯐꯝꯃꯤꯟꯅꯔꯕꯗꯤ, ꯍꯣꯏ꯫ ꯒꯨꯔꯨꯀꯨꯜꯗ ꯇꯧꯗꯣꯔꯤꯕ ꯁꯤꯁ꯭ꯌ ꯑꯃꯒ ꯑꯣꯖꯥ ꯑꯃꯒ ꯂꯩꯅꯔꯤꯕ ꯃꯔꯤꯁꯤꯒꯤ ꯊꯕꯛꯁꯤ ꯅꯪ ꯇꯧꯒꯗꯕ꯫ ꯃꯁꯤ ꯑꯣꯖꯥꯅ ꯇꯥꯛꯄꯤꯕꯅꯤ꯫ ꯃꯁꯤ ꯈꯨꯗꯣꯡꯁꯤ ꯈꯜꯂ ꯈꯣꯡꯐꯝ ꯑꯃ ꯅꯤꯍꯜꯂꯒ, ꯈꯨꯔꯨꯝꯃꯒ, ꯈꯨ ꯀꯨꯟꯅ ꯑꯣꯖꯥꯒꯤ ꯕꯥꯏꯛꯀ ꯀꯔꯤ ꯇꯥꯛꯄꯤꯔꯛꯀꯗꯒꯦ ꯁꯤ ꯉꯥꯏꯕ꯫ ꯁꯨꯃꯥꯏꯅ ꯇꯧꯕ꯫ ꯅꯣꯡꯉꯥꯜꯂꯛꯄꯒ ꯍꯤꯡꯒꯣꯜ ꯆꯥꯎꯔꯒꯅ ꯍꯤꯡꯒꯣꯜ ꯁꯝꯕꯜ ꯁꯨꯕ꯫ ꯑꯗꯨꯗꯒꯤ ꯁꯨꯕ ꯂꯣꯏꯔꯒ, "ꯍꯥꯏ, ꯍꯥꯏ, ꯂꯥ, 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 ꯅꯈꯣꯡ ꯅꯈꯨꯠ ꯍꯥꯝꯗꯣꯛꯑꯣ, ꯄꯨꯡ ꯉꯥꯏꯍꯥꯛ ꯇꯝꯁꯤ" ꯍꯥꯏꯗꯅ ꯇꯝꯕꯤꯕ꯭ꯔꯥ? ꯁꯨꯃꯥꯏꯅ ꯇꯧꯗꯅ ꯕꯦꯕꯥꯔ ꯂꯝꯆꯠ ꯑꯣꯖꯥ ꯑꯃꯒ, ꯀꯔꯤꯒꯨꯝꯕ ꯑꯣꯖꯥꯒ ꯄꯨꯟꯅ ꯁꯣꯔꯥꯜ ꯑꯃ ꯆꯠꯄ ꯃꯇꯝꯗ, ꯍꯣꯇꯦꯜ ꯑꯃꯗ ꯆꯪꯉꯒ ꯆꯥꯗꯤ ꯊꯛꯄ ꯇꯥꯔꯦ꯫ ꯍꯣꯏ꯫ ꯑꯩ ꯍꯪꯒꯠꯆꯔꯤꯁꯤ, ꯍꯣꯏ, ꯍꯣꯏ, ꯍꯣꯏ꯫ ꯆꯥꯁꯤ ꯊꯛꯄ ꯇꯥꯔꯛꯄꯗ ꯄꯔꯞ ꯄꯔꯞ ꯑꯩꯅ ꯆꯪꯁꯜꯂꯒ ꯒꯤꯂꯥꯁꯇꯨ ꯂꯧꯔꯒ ꯃꯣꯏꯒꯤ ꯁꯦꯡꯅ ꯆꯥꯝꯊꯣꯛꯑꯒ, ꯁꯥꯄꯣꯟ ꯇꯧꯔꯒ, "ꯁꯤꯗ ꯑꯩꯈꯣꯏ ꯒꯨꯔꯨꯗꯦꯕꯒꯤ ꯆꯥꯁꯤ ꯁꯤꯗ ꯍꯩꯕꯤꯌꯨ" ꯍꯥꯏꯅ ꯍꯩꯍꯜꯂꯒ ꯒꯨꯔꯨꯗꯦꯕꯅ ꯐꯥꯟꯕ꯫ ꯁꯤꯒꯨꯝꯕ ꯊꯧꯒꯜꯂꯣꯟꯁꯦ ꯑꯩꯈꯣꯏ ꯃꯇꯝꯗ ꯆꯠꯂꯛꯑꯦꯕ꯫ ꯍꯧꯖꯤꯛꯇꯤ ꯈꯔ ꯆꯦꯟꯖ, ꯍꯧꯖꯤꯛꯇꯤ ꯑꯍꯣꯡꯕ ꯈꯔ ꯑꯍꯣꯡꯕ ꯈꯔ ꯂꯥꯛꯑꯦ꯫ ꯍꯣꯏ꯫ ꯑꯗꯨꯃꯛꯄꯨ ꯌꯥꯝꯅ ꯍꯣꯡꯕꯗꯤ ꯅꯠꯇꯦ꯫ ꯌꯥꯝꯅ ꯍꯣꯡꯕ ꯅꯠꯇꯦ꯫ ꯍꯣꯏ, ꯑꯣꯖꯥ ꯒꯨꯔꯨ ꯑꯗꯨꯕꯨ ꯈꯨꯔꯨꯝꯗ, ꯍꯣꯏ꯫ ꯄꯨꯝꯅꯃꯛꯁꯦ ꯁ꯭ꯀꯨꯜꯗ, ꯀꯣꯂꯦꯖꯇ ꯇꯝꯃꯤꯕ ꯁꯥꯇ꯭ꯔꯗꯒꯤꯗꯤ ꯄꯨꯡꯒꯤ ꯀꯣꯂꯦꯖ ꯑꯗꯨꯗꯒꯤ ꯀꯩꯅꯣ ꯇꯧꯕ ꯈꯣꯠꯄꯁꯤꯅ ꯈ꯭ꯋꯥꯏꯗꯒꯤ ꯁꯥꯐꯔꯤ꯫ ꯍꯧꯖꯤꯛꯁꯨ ꯑꯣꯖꯥ ꯑꯃꯅ ꯃꯈꯣꯏꯅ ꯁꯔꯥꯗ ꯅꯠꯇ꯭ꯔꯒ ꯂꯨꯍꯣꯡꯕ ꯑꯃ ꯌꯦꯔꯝꯕ ꯃꯇꯝꯗ, ꯀꯔꯤꯒꯨꯝꯕ ꯑꯣꯖꯥ ꯑꯃꯅ ꯕꯥꯔꯇꯣꯟ ꯐꯪꯗꯅ ꯂꯥꯛꯄ ꯃꯇꯝꯗ, ꯃꯀꯣꯛꯇꯤ ꯀꯣꯏ ꯑꯁꯤ ꯊꯝꯃꯒ, ꯃꯥꯅ ꯃꯇꯞ ꯃꯇꯞꯁꯨ ꯄꯥꯏꯔꯒ, ꯃꯌꯥꯝ ꯁꯣꯚꯥꯒꯤ ꯃꯃꯥꯡꯗ ꯒꯨꯔꯨ ꯑꯃꯅꯦꯅ ꯁꯟꯃꯥꯟ ꯇꯧꯕꯤꯕꯁꯦ, ꯍꯧꯖꯤꯛ ꯑꯇꯩ ꯑꯇꯩ ꯁ꯭ꯀꯨꯜꯒꯤꯗꯗꯤ ꯎꯗꯦ꯫ ꯑꯩꯈꯣꯏꯒꯤ ꯁꯪꯀ꯭ꯔꯤꯇꯣꯟꯒꯤ ꯁꯤꯗꯗꯤ ꯈꯔ ꯎꯕ ꯐꯪꯉꯤ꯫ ꯍꯣꯏ, ꯌꯥꯝ ꯑꯗ ꯌꯥꯝꯅ ꯈꯔꯕꯨꯗꯤ ꯍꯥꯟꯅ ꯂꯩꯔꯝꯕꯗꯨꯒ ꯈꯔꯕꯨꯗꯤ ꯑꯑꯣꯟꯕꯕꯨꯗꯤ ꯂꯩꯔꯦꯀꯣ꯫ ꯍꯣꯏ꯫ ꯑꯗꯨꯃꯛꯇꯤ ꯑꯣꯏꯔꯒ ꯍꯧꯖꯤꯛ ꯑꯩꯈꯣꯏꯒꯤ ꯁꯪꯀ꯭ꯔꯤꯇꯣꯟꯒꯤ ꯁꯥꯇ꯭ꯔꯁꯤꯡꯁꯤꯅ ꯈꯔꯗꯤ ꯐꯕ꯭ꯔꯥ ꯍꯥꯏꯅ ꯈꯜꯂꯤ꯫ ꯌꯥꯝ ꯐꯖꯕ ꯅꯠ ꯁꯪꯀ꯭ꯔꯤꯇꯟꯒꯤ, ꯃꯁꯤꯗ ꯅꯠꯇꯦ, ꯄꯨꯡꯗ ꯅꯠꯇꯦ, ꯖꯒꯣꯏ ꯏꯁꯩꯒꯤ ꯂꯩꯔꯤꯕ ꯃꯌꯥꯝꯁꯤꯡꯅꯁꯨ ꯌꯥꯝꯅ ꯐꯖꯕ ꯆꯠꯅ ꯂꯣꯟꯆꯠ ꯍꯥꯏꯕ ꯇꯥꯏ, ꯑꯣꯖꯥ ꯒꯨꯔꯨ ꯊꯅꯝꯗ ꯈꯨꯔꯨꯝꯕ, ꯃꯁꯤ ꯑꯩꯈꯣꯏ ꯌꯥꯝꯅ ꯆꯥꯎꯕ ꯄ꯭ꯔꯤꯊꯤꯕꯤꯒꯤ ꯂꯩꯕꯥꯛ ꯃꯤꯌꯥꯝꯅ ꯈ꯭ꯋꯥꯏꯗꯒꯤ ꯏꯀꯥꯏ ꯈꯨꯝꯅꯕ ꯑꯃꯗꯨꯅꯤ꯫ ꯉꯁꯤ ꯆꯥꯏꯅꯥꯗ, ꯖꯄꯥꯟꯗ ꯊꯦꯡꯅꯕ ꯃꯇꯝꯗ ꯈꯨꯔꯨꯝꯅꯔꯤꯕ, ꯑꯩꯈꯣꯏꯅ ꯄꯥꯛꯊꯔꯕ ꯈꯨꯔꯨꯝꯃꯤꯕ, ꯃꯣꯏꯅ ꯂꯦꯞꯄꯒ ꯀꯣꯛ ꯅꯣꯟꯅ ꯈꯨꯔꯨꯝꯃꯤꯕ, ꯃꯁꯤꯒꯤ ꯌꯥꯝ ꯐꯖꯕ ꯋꯥꯐꯝ ꯂꯩ꯫ ꯌꯥꯝ ꯅꯨꯡꯉꯥꯏꯕ ꯍꯥꯏꯇꯥꯔꯦ꯫ ꯄꯥꯕꯨꯡꯗ ꯂꯥꯛꯆꯅꯤꯡꯉꯤꯁꯦ, ꯄꯥꯕꯨꯡꯅ ꯑꯍꯥꯟ ꯍꯥꯟꯕ ꯁꯤ ꯂꯩꯔꯕ ꯃꯇꯨꯡꯗ ꯇꯣꯉꯥꯟ ꯇꯣꯉꯥꯟꯕ ꯏꯟꯗꯤꯌꯥꯒꯤ ꯃꯐꯝ ꯀꯌꯥꯗ ꯆꯠꯇꯨꯅ ꯑꯩꯈꯣꯏ ꯁꯣ ꯎꯠꯄ ꯃꯌꯥꯝ ꯑꯃ ꯌꯥꯎꯔꯦ꯫ ꯑꯍꯥꯟ ꯍꯥꯟꯕ ꯄꯥꯕꯨꯡꯅ ꯑꯩꯈꯣꯏꯒꯤ ꯃꯄꯥꯟ ꯂꯝ, ꯐꯣꯔꯦꯟ ꯍꯥꯏꯕ ꯇꯥꯏ, ꯁ꯭ꯔꯤ ꯂꯪꯀꯥꯗ ꯏꯍꯥꯟ ꯍꯥꯟꯅ ꯆꯠꯄꯤꯕ꯭ꯔꯥ, ꯀꯔꯝꯕꯅ ꯍꯥꯟꯁꯦ? ꯑꯗꯨ ꯆꯠꯄ ꯏꯍꯥꯟ ꯍꯥꯟꯕ ꯑꯩꯅ ꯆꯠꯄꯁꯦ, ꯑꯩꯅ ꯗꯥꯟꯁ ꯀꯣꯂꯦꯖꯗ ꯑꯩ ꯒꯨꯔꯨ ꯑꯣꯏꯅ ꯊꯕꯛ ꯄꯨꯔꯦ꯫ ꯄꯨꯡꯒꯤ ꯑꯣꯖꯥ ꯑꯣꯏꯖꯔꯦ꯫ ꯍꯣꯏ꯫ ꯃꯇꯝꯗꯨꯗꯀꯣ, ꯑꯣꯖꯥ ꯄꯨꯔꯛꯄ ꯃꯇꯝꯗꯨꯗ ꯑꯩꯍꯥꯛꯁꯤ ꯄꯨꯡꯒꯤ ꯑꯣꯖꯥ ꯑꯣꯏꯗ꯭ꯔꯤ꯫ ꯕꯦꯂꯦ ꯍꯥꯏꯕ ꯌꯨꯅꯤꯠꯁꯤꯗ ꯑꯩꯁꯤ ꯄꯨꯡꯒꯤ ꯑꯥꯔꯇꯤꯁ ꯃꯌꯥꯝꯒꯤ ꯖꯒꯣꯏ ꯁꯥꯕꯒꯤ ꯄꯨꯡ ꯌꯩꯕ ꯑꯃ ꯑꯣꯏꯅ ꯑꯩꯁꯤ ꯈꯜꯂꯗꯅ ꯊꯕꯛ ꯄꯨꯖꯔꯛꯏ꯫ ꯃꯁꯤꯗ ꯁ꯭ꯋꯤꯗꯦꯟꯗ ꯏꯍꯥꯟ ꯍꯥꯟꯅ ꯑꯩꯅ ꯐꯣꯔꯦꯟ ꯆꯠꯄꯁꯦ, ꯍꯣꯏ꯫ ꯁ꯭ꯋꯤꯗꯦꯟꯗ ꯏꯍꯥꯟ ꯍꯥꯜꯂꯦ꯫ ꯁ꯭ꯋꯤꯗꯦꯟꯗ ꯆꯠꯄ ꯃꯇꯝꯁꯤꯗ ꯑꯩꯒꯤ ꯄꯤꯔꯤꯕ ꯁꯕꯖꯦꯛꯇꯤ ꯑꯩꯗꯤ ꯙꯣꯟ ꯗꯨꯂꯣꯞꯁꯦ, ꯙꯣꯟ ꯗꯨꯂꯣꯞꯁꯦ ꯑꯩꯒꯤ ꯌꯥꯝ ꯄꯥꯝꯖꯅ ꯇꯧꯔꯛꯏ꯫ ꯙꯣꯟ ꯗꯨꯂꯣꯞꯁꯤꯁꯨ ꯑꯩꯈꯣꯏ ꯅꯥꯎꯔꯦꯝ ꯑꯣꯖꯥꯅ ꯇꯝꯕꯤꯔꯝꯕꯅꯤ꯫ ꯑꯗꯨ ꯑꯩꯅ ꯀꯝꯄꯣꯁ ꯇꯧꯔꯒ ꯙꯣꯟ ꯗꯨꯂꯣꯞꯁꯤ ꯇꯧꯔꯒ ꯁ꯭ꯋꯤꯗꯦꯟꯗ ꯆꯠꯂꯤ꯫ ꯆꯠꯄ ꯃꯇꯝꯗ ꯃꯁꯤꯒꯤ ꯙꯣꯟꯒꯤ ꯙꯟ ꯙꯟ ꯇꯥ ꯇꯥ ꯀꯥꯗ ꯃꯨꯞꯃꯦꯟꯁꯦ ꯅꯠꯇꯦ, ꯁꯤ ꯑꯩꯅ ꯇꯝꯕꯤ꯫ ꯍꯣꯏ꯫ ꯁꯥꯇ꯭ꯔ ꯙꯣꯟ ꯄꯥꯏꯗꯧꯔꯤꯗꯨꯗ ꯇꯥ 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 ꯙꯟ ꯙꯟ ꯀꯥꯗ ꯃꯁꯤꯗ ꯇꯧꯗꯅ ꯈꯣꯠꯇꯅ ꯁꯥꯇ꯭ꯔꯁꯤ ꯇꯝꯕꯤꯗꯅ ꯇꯧꯕ ꯃꯇꯝꯗ ꯁ꯭ꯋꯤꯗꯦꯟꯒꯤ, ꯁ꯭ꯋꯤꯗꯦꯟ ꯃꯗꯨ ꯀꯩꯅꯣꯅꯤ, ꯏꯟꯗꯤꯌꯥ ꯐꯦꯁꯇꯤꯚꯦꯜꯅꯤ꯫ ꯍꯣꯏ꯫ ꯔꯥꯖꯤꯕ ꯒꯥꯟꯙꯤ, ꯅꯔꯁꯤꯡ ꯔꯥꯎ, ꯑꯩꯈꯣꯏ ꯆꯠꯃꯤꯟꯅꯔꯤꯁꯦ꯫ ꯁꯨꯃꯥꯏꯅ ꯇꯧꯗꯅ ꯁ꯭ꯋꯤꯗꯦꯟꯗ ꯏꯟꯗꯤꯌꯥ ꯐꯦꯁꯇꯤꯚꯦꯜꯁꯤꯗ ꯑꯩ ꯙꯣꯟ ꯙꯣꯂꯣꯛꯀꯤꯗꯃꯛꯇ ꯑꯩ ꯄ꯭ꯔꯣꯒ꯭ꯔꯥꯝꯁꯤ ꯆꯠꯆꯩꯌꯦꯕ꯫ ꯍꯣꯏ, ꯍꯣꯏ꯫ ꯃꯁꯤꯗ ꯃꯌꯥꯝꯁꯤ ꯑꯣꯄꯟꯗ ꯑꯃꯨꯛꯁꯨ ꯇꯧꯍꯜꯂꯤ, ꯍꯣꯜꯗꯁꯨ ꯇꯧꯍꯜꯂꯤ꯫ ꯁꯨꯃꯥꯏꯅ ꯁꯨꯝ ꯇꯧꯔꯛꯄꯁꯤꯗ ꯑꯩꯈꯣꯏꯒꯤ ꯁ꯭ꯋꯤꯗꯦꯟꯒꯤ ꯂꯩꯔꯤꯕ ꯄ꯭ꯔꯖꯥꯁꯤꯅ ꯅꯨꯡꯁꯤꯕꯤꯕꯅ ꯍꯦꯟꯗꯅ ꯀꯔꯤꯒꯤꯅꯣ ꯈꯪꯗꯦ, ꯑꯌꯨꯛꯀꯤ ꯐꯥꯔꯁꯀꯤ ꯆꯥ ꯅꯨꯡ ꯇꯧꯔꯒ ꯑꯩꯁꯤ ꯀꯧꯊꯣꯛꯑꯦ, ꯄꯨꯊꯣꯛꯑꯦ꯫ ꯑꯗꯨ ꯈꯣꯡꯅ ꯆꯠꯂꯣ, ꯑꯗꯨ ꯆꯠꯍꯜꯂꯦ꯫ ꯈꯣꯡꯅ ꯆꯠꯂꯤ꯫ ꯐꯅ ꯁꯥꯡꯅ ꯆꯠꯍꯜꯂꯤ꯫ ꯃꯗꯨꯗ ꯁ꯭ꯋꯤꯗꯦꯟꯒꯤ ꯃꯦꯝ ꯁꯥꯍꯦꯕꯁꯤꯡꯗꯣ, ꯃꯆꯥꯅꯤꯄꯥꯗꯣ, ꯃꯆꯥꯅꯨꯄꯤꯗꯣ, ꯄꯨꯔꯥ ꯄꯨꯁꯜꯂꯒ ꯑꯩꯕꯨ ꯄꯥꯏꯍꯜꯂꯤ꯫ ꯃꯃꯥꯗꯨꯅ ꯍꯟꯗꯣꯛꯑꯒ ꯐꯣꯇꯣ ꯀꯥꯞꯄꯤ꯫ ꯅꯠꯇꯦ꯫ ꯍꯣꯏ꯫ ꯉꯁꯥꯏꯒꯤ ꯑꯩꯈꯣꯏꯁꯤ ꯏꯐꯥꯎ ꯐꯥꯎꯗꯅ ꯏꯟꯗꯤꯌꯥꯒꯤ ꯑꯐꯥꯎꯕ ꯑꯣꯏꯅ ꯎꯔꯨꯔꯕ꯭ꯔꯥ ꯀꯩꯅꯣ ꯈꯪꯗꯦ꯫ ꯍꯥꯏꯗꯤ ꯑꯐꯥꯎꯕꯗꯤ ꯅꯠꯇꯦꯀꯣ꯫ ꯍꯣꯏ, ꯍꯣꯏ꯫ ꯑꯗꯣ ꯄꯥꯏꯍꯜꯂꯒ ꯃꯗꯨꯅ ꯃꯈꯣꯏꯒꯤ ꯂꯦꯝꯖꯅꯤꯡꯉꯥꯏ ꯑꯣꯏꯗꯣꯔꯤꯕ꯫ ꯃꯥꯅꯦ, ꯃꯥꯅꯦ, ꯌꯥꯝ ꯐꯕ꯫ ꯌꯥꯝ ꯐꯕ꯫ ꯉꯁꯥꯏꯒꯤ ꯑꯩꯒꯤ ꯑꯥꯔꯠꯇꯨꯗ, ꯑꯩꯒꯤ ꯙꯣꯟ ꯙꯣꯂꯣꯛꯇꯨꯗ ꯃꯈꯣꯏꯅ ꯌꯥꯝꯅ ꯅꯨꯡꯁꯤꯕꯤꯗꯅ ꯑꯩꯒꯤꯒ ꯃꯆꯥꯗꯨꯒ ꯍꯌꯦꯡ ꯊꯤꯌꯦꯇꯔ ꯐꯣꯇꯣ ꯑꯣꯏꯅ ꯂꯧꯔꯒ ꯇꯧꯗꯣꯔꯤꯕꯅꯤ꯫ ꯁꯨꯃꯥꯏꯅ ꯇꯧꯗꯅ ꯅꯣꯡꯃꯇ ꯅꯠꯇꯦ, ꯑꯩꯈꯣꯏꯅ ꯍꯦꯛ ꯂꯩꯔꯤꯕ ꯅꯨꯃꯤꯠ ꯐꯥꯎꯁꯤ ꯑꯌꯨꯛ ꯑꯌꯨꯛꯁꯤ ꯕ꯭ꯔꯦꯛꯐꯥꯁ ꯇꯧꯔꯒ ꯆꯠꯍꯜꯂꯒ ꯑꯗꯨꯃꯥꯏꯅ ꯇꯧꯗꯅ ꯄ꯭ꯔꯖꯥꯁꯤꯗ ꯌꯥꯝꯅ ꯇꯧꯕꯤ꯫ ꯌꯥꯝ ꯅꯨꯡꯁꯤꯕ꯫ ꯑꯗꯒꯤ ꯃꯇꯝꯁꯨ ꯂꯣꯏꯁꯤꯜꯂꯦ, ꯂꯣꯏꯁꯤꯜꯂꯛꯄꯁꯤꯗ ꯄꯥꯕꯨꯡ, ꯃꯔꯨ ꯑꯣꯏꯅ ꯑꯩꯈꯣꯏꯒꯤ ꯄꯨꯡ ꯌꯩꯕꯒꯤ ꯁꯤꯟꯐꯝꯁꯦ ꯃꯁꯤ ꯑꯗꯨꯝ ꯍꯤꯡꯕ ꯌꯥꯔꯕ꯭ꯔꯥ? ꯃꯔꯨ ꯑꯣꯏꯅ ꯅꯠ ꯁꯪꯀ꯭ꯔꯤꯔꯇꯟ ꯂꯣꯏꯅ ꯂꯣꯏꯅ ꯄꯥꯕꯨꯡꯗꯤ ꯅꯥꯝ ꯁꯣꯟꯕ ꯄꯥꯝꯕ, ꯄꯥꯕꯨꯡꯒꯤ ꯏꯄꯥꯅꯁꯨ ꯄꯥꯕꯨꯡꯁꯦ ꯅꯥꯝ ꯁꯣꯟꯕ ꯄꯥꯝꯕꯗꯒꯤ ꯆꯪꯉꯛꯈꯤꯕꯅꯤ꯫ ꯑꯗꯨꯕꯨ ꯉꯁꯤꯗꯤ ꯁꯤꯟꯐꯝ ꯑꯃ ꯑꯣꯏꯅ ꯂꯩꯕ ꯌꯥꯔꯕ꯭ꯔꯥ? ꯄꯨꯡꯁꯦ ꯀꯃꯥꯏꯅ ꯇꯧꯏ ꯄꯥꯕꯨꯡꯁꯦ? ꯁꯤꯟꯐꯝ ꯑꯃ ꯑꯣꯏꯅ ꯂꯩꯕ ꯌꯥꯔꯦ꯫ ꯑꯩꯈꯣꯏꯗꯤ ꯏꯔꯥꯏꯕꯛ ꯐꯕ ꯍꯥꯏꯕ ꯇꯥꯔꯦ꯫ ꯍꯣꯏ꯫ ꯒꯨꯔꯨ ꯁꯦꯕꯥ ꯇꯧꯔꯛꯄꯗ ꯒꯨꯔꯨꯅ "ꯅꯪ ꯂꯦꯝꯅꯗꯤ ꯃꯥꯡꯒꯅꯨꯀꯣ" ꯍꯣꯏ꯫ ꯍꯥꯏꯅ ꯇꯥꯛꯄꯤꯕꯗꯨꯅꯔꯥ, ꯑꯣꯖꯥꯒꯤ ꯕꯥꯏꯀꯅꯔꯥ, ꯑꯩ ꯖꯤ.ꯑꯦꯝ. ꯗꯥꯁ ꯑꯦꯀꯥꯗꯃꯤꯗ ꯑꯩꯒꯤ ꯄꯣꯁ ꯐꯪꯉꯤ꯫ ꯒꯨꯔꯨ ꯑꯗꯩ ꯕꯦꯂꯦꯗ ꯂꯩꯔꯝꯕꯗꯒꯤ ꯒꯨꯔꯨ ꯑꯣꯏꯅ ꯑꯃꯨꯛ ꯄꯨꯔꯦ꯫ ꯒꯨꯔꯨ ꯑꯣꯏꯅ ꯄꯨꯕꯁꯤꯗ ꯑꯉꯥꯡꯁꯤꯡꯁꯤ ꯑꯩꯅ ꯐꯥꯎꯟꯗꯦꯁꯟꯒꯤ ꯇꯝꯃꯛꯄꯁꯤꯗ ꯃꯣꯏꯒꯤ ꯄꯨꯡꯒꯤ ꯂꯥꯏꯔꯤꯛ ꯂꯩꯇꯦꯕ꯫ ꯏꯁꯥꯅ ꯃꯇꯝꯗꯨꯗ ꯂꯨꯄꯥ 500 ꯆꯪꯉꯤ꯫ ꯂꯥꯏꯔꯤꯛ ꯑꯃꯨꯛ, ꯂꯥꯏꯔꯤꯛꯇꯨ ꯅꯝꯅꯕ ꯍꯣꯠꯅꯕꯗ ꯂꯥꯏꯔꯤꯛ 500 ꯅꯝꯃꯤ꯫ ꯂꯥꯏꯔꯤꯛꯇꯨ ꯂꯨꯄꯥ 500 ꯆꯪꯉꯤ꯫ ꯃꯗꯨ ꯑꯩꯅ ꯄꯨꯊꯣꯛꯆꯕꯅꯤ꯫ ꯀꯔꯤꯗꯒꯤ ꯌꯥꯝꯅ ꯈꯜꯂꯤꯕꯅ, ꯑꯩꯅ ꯐꯥꯎꯟꯗꯦꯁꯟꯗ ꯇꯝꯕꯤꯔꯤꯕ ꯔꯥꯒ ꯃꯦꯟ ꯇꯝꯕꯤꯔꯤꯁꯦ ꯍꯣꯔꯦꯟ ꯃꯌꯨꯝꯗ ꯆꯠꯂꯒ ꯄꯥꯕ ꯌꯥꯅꯕ ꯍꯥꯏꯅ ꯁꯥꯇ꯭ꯔꯁꯤꯡꯗ ꯌꯦꯟꯊꯣꯛꯏ꯫ ꯌꯦꯟꯊꯣꯛꯑꯒ ꯍꯧꯖꯤꯛꯁꯨ ꯂꯩꯔꯝꯈꯤꯅꯤ꯫ ꯑꯩꯅ ꯅꯝꯈꯤꯕ ꯂꯥꯏꯔꯤꯛꯇꯣ ꯁꯥꯇ꯭ꯔꯁꯤꯡꯅ ꯍꯦꯟꯅ ꯈꯪꯒꯅꯤ꯫ ꯁꯨꯃꯥꯏꯅ ꯇꯧꯗꯅ ꯑꯩꯅ ꯊꯕꯛꯁꯤ ꯄꯨꯖꯔꯛꯏ꯫ ꯂꯥꯏꯔꯤꯛꯁꯦ ꯀꯌꯥꯃꯨꯛ ꯁꯨꯕꯤꯔꯦ? ꯄꯨꯡꯒꯤꯗ, ꯁꯪꯀ꯭ꯔꯤꯇꯟꯒꯤꯗ ꯄꯨꯟꯅ ꯂꯥꯏꯔꯤꯛ ꯀꯌꯥꯅꯣ ꯄꯥꯕꯨꯡꯅ ꯏꯕꯤꯁꯦ? ꯂꯥꯏꯔꯤꯛꯁꯦ ꯑꯩꯅ ꯑꯍꯥꯟꯕꯗ ꯁ꯭ꯇꯦꯠ ꯀꯂꯥꯒꯤ ꯀꯩꯅꯣ ꯐꯪꯉꯤ, ꯁ꯭ꯀꯣꯂꯥꯔꯁꯤꯞ ꯐꯪꯉꯤ꯫ ꯁ꯭ꯀꯣꯂꯥꯔꯁꯤꯞ ꯐꯪꯕ ꯀꯥꯟꯁꯤꯗ ꯃꯥꯡꯈꯤꯗꯧꯔꯕ ꯃꯌꯥꯝꯁꯤ ꯀꯔꯤꯅꯣ ꯍꯥꯏꯕꯗ, ꯑꯩꯈꯣꯏꯒꯤ ꯇꯥꯡꯆꯞ ꯄꯔꯦꯡ ꯍꯥꯏꯕꯁꯦ ꯆꯣꯏꯅ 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 ꯂꯩꯕ, ꯄꯨꯟꯁꯤꯟꯕꯁꯤ ꯁꯨꯛꯂꯩ ꯂꯩꯇꯕ꯫ ꯑꯣꯖꯥ ꯑꯃꯅ ꯑꯃꯨꯛ ꯇꯝꯕ, ꯑꯃ ꯑꯃꯨꯛ ꯇꯝꯕ, ꯁꯨꯝ ꯇꯧꯕꯗꯨꯗ ꯑꯩꯅ ꯍꯟꯗꯛ ꯁ꯭ꯀꯣꯂꯥꯔꯁꯤꯞ ꯐꯪꯉꯤꯁꯤꯗ ꯇꯥꯡꯆꯞ ꯍꯥꯏꯕ ꯖꯥꯠꯁꯤ ꯂꯣꯏ ꯈꯣꯝꯖꯤꯜꯂꯒꯦ ꯍꯥꯏꯗꯅ ꯇꯥꯡꯆꯞ ꯃꯌꯥꯝꯁꯦ ꯈꯣꯝꯖꯤꯜꯂꯒ ꯇꯝꯃꯤ꯫ ꯑꯗꯨꯗꯨꯒ ꯇꯝꯃꯛꯄ ꯀꯥꯟꯗꯨꯗ ꯄꯣꯠꯁꯤ ꯑꯩꯅ ꯅꯣꯇꯦꯁꯟ ꯇꯧꯗꯅ ꯂꯣꯏ ꯏꯊꯣꯛꯏ꯫ ꯍꯥꯏꯗꯤ ꯅꯣꯇꯦꯁꯟꯗ ꯃꯌꯥꯝ ꯄꯥꯕ ꯌꯥꯅꯕ꯫ ꯍꯣꯏ, ꯍꯣꯏ꯫ ꯏꯊꯣꯛꯄ ꯀꯥꯟꯗꯨꯗ ꯃꯄꯨꯡ ꯐꯥꯔꯦ꯫ ꯍꯥꯏꯗꯤ ꯑꯅꯤꯅ ꯑꯍꯨꯝꯅ ꯃꯔꯤꯅ ꯑꯃꯃꯝ ꯊꯤꯕꯗ 75 ꯐꯪꯉꯦ꯫ ꯂꯥꯏꯔꯤꯛ ꯑꯃ ꯑꯣꯏꯕ ꯌꯥꯔꯦ꯫ ꯃꯁꯤꯗ ꯑꯩꯅ ꯑꯣꯖꯥ ꯅꯤꯂꯀꯥꯟꯇꯣꯟ, ꯃꯇꯝꯗꯨ ꯑꯣꯖꯥ ꯅꯤꯂꯀꯥꯟꯇꯣꯟꯅ ꯁꯦꯀ꯭ꯔꯦꯇꯔꯤ ꯑꯣꯏ꯫ ꯑꯣꯖꯥ ꯅꯤꯂꯀꯥꯟꯇꯣꯟꯗ, "ꯑꯣꯖꯥ, ꯑꯩ ꯂꯥꯏꯔꯤꯛ ꯑꯃ ꯑꯣꯏꯅ ꯄꯨꯊꯣꯛꯆꯔꯒꯦ꯫ ꯃꯁꯤ ꯃꯥꯡꯍꯟꯕꯗꯤ ꯆꯨꯝꯗ꯭ꯔꯦ꯫ ꯑꯩꯅ ꯔꯤꯁꯥꯔꯆ ꯇꯧꯔꯨꯔꯤꯕ ꯁꯤ ꯑꯩ ꯏꯊꯟꯇꯒꯤ ꯅꯠꯇꯅ ꯃꯅꯤꯄꯨꯔꯒꯤ ꯄꯨꯡ ꯁꯣꯔꯤ꯫ ꯀꯥꯟꯅꯅꯕꯒꯤ ꯊꯕꯛꯁꯨ ꯑꯣꯏꯕ, ꯃꯁꯤꯝꯗꯗꯤ ꯁꯣꯔꯤ꯫ ꯁꯦꯟꯒꯤ ꯃꯇꯦꯡ ꯈꯤꯇꯪ ꯄꯥꯡꯕꯤꯌꯨ꯫ ꯍꯥꯏꯗꯅ꯫ ꯑꯩ ꯂꯥꯏꯔꯤꯛ ꯇꯧꯅ ꯇꯧꯕꯇꯗꯤ ꯄꯥꯕꯨꯡꯒꯤ ꯋꯥꯔꯤꯁꯨ ꯌꯥꯝ ꯁꯥꯡꯉꯦ, ꯃꯇꯝꯁꯨ ꯂꯣꯏꯁꯤꯜꯂꯦ꯫ ꯂꯣꯏꯁꯤꯜꯂꯛꯄꯗ ꯄꯥꯕꯨꯡ ꯉꯁꯤꯒꯤ ꯄꯥꯎ ꯆꯦꯁꯤꯡꯗ ꯀꯔꯤ ꯀꯔꯤ ꯃꯔꯨꯑꯣꯏꯕ ꯄꯥꯎ ꯐꯣꯡꯉꯤꯕꯒꯦ? ꯑꯗ ꯄꯥꯕꯨꯡꯁꯨ ꯑꯥꯔꯇꯤꯁ ꯑꯃ ꯑꯣꯏꯔꯒꯁꯨ, ꯁꯪꯀ꯭ꯔꯤꯇꯟꯒꯤ ꯑꯣꯖꯥ ꯑꯃ ꯑꯣꯏꯖꯔ, ꯄꯨꯡꯒꯤ ꯑꯣꯖꯥ ꯑꯃ ꯑꯣꯏꯖꯔꯒꯁꯨ, ꯂꯩꯕꯥꯛꯁꯤꯗ ꯀꯔꯤ ꯇꯧꯔꯤꯕꯒꯦ, ꯀꯔꯤ ꯆꯠꯅꯔꯤꯕꯒꯦ, ꯄꯥꯕꯨꯡꯒꯤ ꯋꯥꯈꯜꯂꯣꯟ ꯀꯔꯤ ꯂꯩꯕꯒꯦ ꯍꯥꯏꯕꯗꯨ ꯄꯨꯟꯅ ꯈꯪꯃꯤꯟꯅꯕꯒꯤ ꯇꯥꯟꯖꯥꯁꯨ ꯂꯧꯖꯒꯦ꯫ ꯄꯥꯕꯨꯡ, ꯉꯁꯤ ꯑꯩꯈꯣꯏꯒꯤ ꯏꯆꯦꯜ ꯑꯦꯛꯁꯄ꯭ꯔꯦꯁꯇ ꯐꯣꯡꯉꯤꯕꯁꯤ, ꯃꯤꯌꯥꯝ ꯄꯨꯛꯅꯤꯡ ꯂꯩꯇꯥꯅ ꯂꯩꯕꯤꯌꯨ, ꯂꯝꯂꯛꯀꯤ ꯁꯥ ꯍꯥꯠꯄꯤꯒꯅꯨ, ꯋꯥꯏꯜ ꯂꯥꯏꯐ ꯑꯦꯛꯁꯄꯥꯔꯠꯁꯤꯡꯅ ꯑꯁꯦꯡꯕ ꯈꯪꯗꯣꯛꯅꯕ ꯇꯧꯔꯤ ꯍꯥꯏꯕ ꯋꯥꯐꯝ ꯂꯩꯔꯦ꯫ ꯈꯦꯇ꯭ꯔꯤ ꯕꯦꯡꯒꯨꯟꯒꯤ ꯃꯩꯇꯩ ꯄꯥꯉꯜꯁꯤꯕꯨ ꯈꯨꯟꯗꯥ ꯂꯩꯇꯥꯍꯟꯅꯕ ꯊꯕꯛ ꯄꯥꯏꯈꯠꯄꯤꯗ꯭ꯔꯦ ꯍꯥꯏꯕ ꯑꯃꯣꯝ ꯀꯣꯛꯅ ꯐꯣꯡꯗꯣꯛꯄ ꯋꯥꯐꯝ ꯂꯩꯔꯦ꯫ ꯁꯉꯥꯏ ꯑꯦꯛꯁꯄ꯭ꯔꯦꯁꯇ ꯌꯨꯝꯗ ꯂꯣꯏꯕ ꯍꯨꯏꯁꯤꯡ ꯃꯇꯝ ꯈꯔ ꯐꯥꯖꯤꯟꯗꯨꯅ ꯑꯁꯦꯡꯕ ꯈꯪꯗꯣꯛꯃꯤꯟꯅꯁꯤ ꯍꯥꯏꯕ ꯋꯥꯐꯝ ꯑꯦꯛꯁꯄꯥꯔꯠꯁꯤꯡꯅ ꯃꯣꯠ ꯄꯤꯕ ꯋꯥꯐꯝꯁꯤꯗ ꯂꯩꯔꯦ꯫ ꯀꯩꯔꯥꯎ ꯋꯥꯡꯈꯦꯝꯗ ꯁꯥꯕ ꯇꯤꯕꯤ ꯍꯣꯁꯄꯤꯇꯥꯜ ꯆꯤꯐ ꯃꯤꯅꯤꯁꯇꯔꯅ ꯁꯪꯒꯥꯈ꯭ꯔꯦ ꯍꯥꯏꯕ ꯋꯥꯐꯝ ꯂꯩꯔꯦ꯫ ꯑꯣꯖꯣꯏ AR ꯈꯥꯟ ꯀꯪꯒ꯭ꯔꯦꯁꯇ ꯌꯥꯎꯈ꯭ꯔꯦ ꯍꯥꯏꯕ ꯋꯥꯐꯝꯁꯤ ꯑꯩꯈꯣꯏꯒꯤ ꯁꯉꯥꯏ ꯑꯦꯛꯁꯄ꯭ꯔꯦꯁꯇ ꯄꯥꯎ ꯆꯥꯎꯅ ꯐꯣꯡꯉꯦ꯫ ꯑꯗꯣ ꯃꯈꯥ ꯇꯥꯅ ꯑꯩꯈꯣꯏ ꯂꯩꯔꯤꯕ ꯈꯕꯔꯁꯤ ꯄꯣꯛꯅꯐꯝ ꯄꯥꯎꯆꯦꯗ ꯌꯨꯝꯁꯥ ꯍꯥꯠꯄꯒꯤ ꯊꯧꯗꯣꯛꯁꯤꯡ ꯊꯤꯖꯤꯟꯕꯗ ꯃꯇꯦꯡ ꯑꯣꯏꯅꯕ ꯍꯨꯏ ꯊꯥꯗꯣꯛꯄꯤꯒꯅꯨ ꯍꯥꯏꯕ ꯑꯦꯛꯁꯄꯥꯔꯠꯁꯤꯡꯒꯤ ꯃꯣꯠ ꯂꯩꯔꯦ꯫ ꯑꯋꯥꯡ ꯅꯣꯡꯄꯣꯛꯇ ꯂꯩꯕ ꯅꯨꯄꯤꯁꯤꯡꯒꯤꯗꯃꯛ NCWꯅ ꯂꯥꯏꯚꯂꯤꯍꯨꯗ ꯄ꯭ꯔꯣꯒ꯭ꯔꯥꯝ ꯄꯥꯏꯈꯠꯀꯗꯧꯔꯤ ꯍꯥꯏꯕ ꯋꯥꯐꯝ ꯂꯩꯔꯦ꯫ ꯏꯟꯇꯔꯅꯦꯁꯅꯦꯜ ꯗꯤꯁꯑꯦꯕꯤꯂꯤꯇꯤꯁ ꯗꯦ ꯄꯥꯡꯊꯣꯛꯈ꯭ꯔꯦ, ꯊꯥ 6ꯀꯤ ꯄꯦꯟꯁꯟ ꯄꯤꯊꯣꯛꯂꯒꯅꯤ ꯍꯥꯏꯕ ꯃꯤꯅꯤꯁꯇꯔ ꯑꯩꯈꯣꯏ ꯅꯦꯝꯆꯥ ꯀꯤꯞꯒꯦꯟꯒꯤ ꯋꯥꯐꯝ ꯌꯥꯎꯔꯦ꯫ ꯁꯅꯥ ꯂꯩꯕꯥꯛ ꯄꯥꯎꯆꯦꯗ ꯆꯍꯤ 3ꯒꯤ ꯃꯃꯥꯡꯗ ꯁꯪꯒꯥꯈ꯭ꯔꯕ ꯃꯣꯔꯦ ꯃꯥꯔꯀꯦꯠ ꯁꯦꯗ ꯊꯣꯡ ꯂꯣꯟꯗꯨꯅ ꯂꯩꯔꯝꯕꯗ ꯑꯦꯁꯨꯔꯦꯟꯁ ꯀꯃꯤꯇꯤꯒꯤ ꯃꯦꯝꯕꯔꯁꯤꯡ ꯉꯛꯈ꯭ꯔꯦ ꯍꯥꯏꯕ ꯋꯥꯐꯝ ꯌꯥꯎꯔꯦ꯫ ꯐꯦꯛ ꯑꯦꯟꯀꯥꯎꯟꯇꯔꯒꯤ ꯀꯦꯁꯇ ꯆꯦꯟꯅꯕ ꯄꯨꯂꯤꯁ ꯑꯣꯐꯤꯁꯥꯔ ꯑꯍꯨꯝ ꯆꯪꯖꯔꯛꯈ꯭ꯔꯦ ꯍꯥꯏꯕ ꯋꯥꯐꯝꯁꯤ ꯑꯩꯈꯣꯏ ꯁꯅꯥ ꯂꯩꯕꯥꯛꯇ ꯌꯥꯎꯔꯦ꯫ ꯑꯗꯨꯒ ꯃꯈꯥ ꯇꯥꯅ ꯑꯩꯈꯣꯏ ꯏꯔꯩꯕꯥꯛ ꯄꯥꯎꯆꯦꯗ ꯅꯨꯃꯤꯗꯥꯡꯗ ꯍꯨꯏꯁꯤꯡ ꯆꯌꯣꯜ 4ꯔꯣꯝ ꯄꯨꯜꯂꯒ ꯊꯝꯕꯤꯌꯨ, ꯑꯦꯛꯁꯄꯥꯔꯠꯁꯤꯡꯅ ꯊꯤꯖꯤꯟꯕꯗ ꯂꯝꯂꯛꯀꯤ ꯁꯥꯅ ꯍꯥꯠꯄꯒꯤ ꯃꯑꯣꯡꯒ ꯈꯦꯠꯅꯩ ꯍꯥꯏꯕ ꯋꯥꯐꯝ ꯌꯥꯎꯔꯦ꯫ ꯁ꯭ꯇꯦꯠ TB hospital ꯃꯤꯌꯥꯝꯅ ꯀꯠꯊꯣꯛꯈ꯭ꯔꯦ, ꯁꯦꯟꯃꯤꯠꯂꯣꯟꯗ ꯑꯀꯥꯏꯕ ꯄꯤꯕ ꯕꯟ ꯕ꯭ꯂꯣꯀꯦꯠ ꯁꯧꯒꯠꯄꯤꯒꯅꯨ ꯍꯥꯏꯕ ꯆꯤꯐ ꯃꯤꯅꯤꯁꯇꯔꯅ ꯋꯥꯐꯝ ꯐꯣꯡꯗꯣꯛꯄ ꯂꯩꯔꯦ꯫ ꯑꯗꯨꯒ ꯑꯩꯈꯣꯏ ꯅꯍꯥꯔꯣꯜꯒꯤ ꯊꯧꯗꯥꯡꯗ ꯐꯣꯡꯂꯤꯕꯁꯤ ꯏꯟꯚꯦꯁꯇꯤꯒꯦꯁꯟꯗ ꯈꯣꯡꯒꯨꯜ ꯑꯌꯥꯝꯕꯗꯤ ꯍꯨꯏꯒꯤ ꯑꯣꯏꯔꯤ, ꯋꯥꯏꯜ ꯂꯥꯏꯐ ꯅꯠꯇꯕ ꯑꯉꯛꯄ ꯁꯥꯅ ꯆꯠꯊꯕ ꯃꯥꯟꯕ ꯑꯦꯇꯦꯛꯁꯨ ꯌꯥꯎꯔꯤ ꯍꯥꯏꯕ ꯑꯩꯈꯣꯏꯒꯤ ꯑꯅꯨꯔꯥꯒ ꯕꯥꯖꯄꯥꯏꯒꯤ ꯋꯥꯐꯝ ꯌꯥꯎꯔꯦ꯫ ꯁꯔꯀꯥꯔꯅ ꯂꯥꯏꯔꯕ ꯑꯃꯁꯨꯡ ꯎꯄꯥꯏ ꯂꯩꯇ꯭ꯔꯕꯁꯤꯡ ꯈꯨꯟꯗꯥ ꯂꯩꯇꯍꯟꯒꯅꯤ, ꯃꯈꯜ ꯑꯃꯠꯇꯒꯤ ꯕꯟ ꯕ꯭ꯂꯣꯀꯦꯠ ꯑꯃꯠꯇ ꯁꯄꯣꯔꯠ ꯇꯧꯕꯤꯒꯅꯨ ꯍꯥꯏꯕ ꯋꯥꯐꯝꯁꯤ ꯅꯍꯥꯔꯣꯜꯒꯤ ꯊꯧꯗꯥꯡꯗ ꯌꯥꯎꯔꯦ꯫ ꯑꯗꯨꯒ ꯍꯨꯌꯦꯟ ꯂꯥꯟꯄꯥꯎꯗ ꯌꯥꯎꯔꯤꯕꯁꯤ ꯑꯩꯈꯣꯏ, ꯁꯣꯔꯤ, ꯌꯨꯝꯁꯥ ꯍꯥꯠꯂꯛꯄ CMꯅ ꯑꯣꯐꯤꯁꯤꯌꯦꯜꯁꯤꯡꯗ ꯂꯤꯈꯨꯟ ꯄꯨꯊꯣꯛꯅꯕꯒꯤ ꯊꯕꯛ ꯌꯥꯡꯁꯤꯟꯅꯕ ꯈꯪꯍꯟꯈ꯭ꯔꯦ꯫ ꯌꯨꯅꯤꯌꯟ ꯃꯤꯅꯤꯁꯇꯔ ꯑꯣꯐ ꯑꯥꯌꯨꯁ ꯁ꯭ꯔꯤꯄꯥꯗꯅ ꯏꯝꯐꯥꯜꯗ ꯑꯥꯔꯣꯒ꯭ꯌꯥ ꯐꯦꯌꯔ ꯍꯧꯗꯣꯛꯂꯒꯅꯤ ꯍꯥꯏꯕ ꯋꯥꯐꯝꯁꯤ ꯁꯤꯗ ꯆꯥꯎꯅ ꯐꯣꯡꯉꯦ꯫ ꯄꯥꯕꯨꯡꯗ ꯂꯥꯛꯆꯅꯤꯡꯉꯤꯁꯦ ꯍꯧꯖꯤꯛ ꯁꯥꯒꯤ ꯏꯁꯨꯁꯤ, ꯁꯥꯒꯤ ꯋꯥꯐꯝꯁꯤ ꯌꯥꯝꯅ ꯖꯒꯥ ꯖꯒꯥꯗ ꯍꯧꯖꯤꯛ ꯃꯅꯤꯄꯨꯔꯒꯤ ꯑꯆꯧꯕ ꯌꯥꯝꯅ ꯌꯨꯝꯊꯣꯡ ꯌꯨꯝꯊꯣꯡꯗ ꯋꯥꯔꯤ ꯁꯥꯟꯅꯕ ꯌꯥꯝ ꯀꯤꯕꯒꯤ ꯋꯥꯐꯝ ꯐꯥꯎꯕ ꯑꯃ ꯂꯩꯔꯤ꯫ ꯃꯁꯤꯗ ꯁꯔꯀꯥꯔꯅꯁꯨ ꯐꯤꯔꯦꯞ ꯂꯧꯈꯠꯂꯛꯏ꯫ ꯁ꯭ꯋꯥꯏꯁꯤꯗ ꯃꯤꯌꯥꯝꯗ ꯑꯀꯤ ꯑꯈꯪ ꯄꯣꯛꯇꯅꯕ ꯀꯔꯤ ꯃꯔꯤ ꯂꯩꯅꯕ ꯑꯣꯊꯣꯔꯤꯇꯤꯁꯤꯡꯗ ꯀꯔꯤ ꯇꯧꯍꯟꯅꯤꯡꯕ ꯂꯩ? ꯄꯥꯕꯨꯡꯒꯤ ꯑꯄꯥꯝꯕꯗ ꯍꯥꯏꯕꯤꯌꯨ꯫ ꯃꯁꯤ ꯃꯃꯥꯡꯉꯩꯗ ꯍꯩꯔꯣꯛꯇ ꯑꯩꯅ ꯂꯩꯔꯤꯉꯩꯗ ꯍꯣꯏ꯫ ꯁꯥꯁꯦ ꯌꯥꯡꯒꯣꯛ ꯁꯥ ꯀꯧꯋꯦ꯫ ꯁꯨꯃꯥꯏꯅ ꯆꯦꯟꯕ ꯀꯥꯟꯗ ꯁꯥꯒꯤ ꯆꯦꯟꯕꯗꯧꯅ ꯑꯗꯨꯝ ꯆꯦꯜꯂꯤ꯫ ꯃꯁꯤ ꯑꯩ ꯏꯃꯤꯠꯃꯛꯅ ꯎꯔꯛꯏ꯫ ꯃꯁꯤꯗ ꯁꯅꯥ ꯈꯣꯡꯅꯥꯡ ꯄꯥꯝꯕꯤꯁꯤꯗ ꯁꯥ ꯖꯔ ꯀꯥꯈ꯭ꯔꯦ꯫ ꯑꯥ ꯌꯧꯔꯒ ꯃꯁꯥ ꯐꯟꯗꯣꯛꯑꯒ ꯍꯦꯛꯇ ꯄꯥꯏꯈꯤ ꯁꯥꯁꯦ꯫ ꯑꯗꯨꯕꯨ ꯍꯩꯔꯣꯛ ꯍꯥꯏꯕ ꯈꯨꯡꯒꯪꯗꯨꯗ ꯑꯩꯅ ꯂꯩꯔꯤꯉꯩ ꯃꯇꯝꯗ, ꯃꯇꯝꯗꯨꯒꯤ ꯏꯃꯥ ꯏꯕꯦꯟꯁꯤꯡꯅ ꯃꯄꯥꯟ ꯊꯣꯛꯀꯅꯨ, ꯁꯥ ꯂꯩꯔꯦ, ꯀꯔꯤ ꯊꯣꯛꯂꯒꯗꯒꯦ, ꯑꯃꯨꯛꯇ ꯎꯗ꯭ꯔꯤꯕ ꯁꯥꯅꯤ ꯍꯥꯏꯗꯅ ꯌꯥꯝꯅ ꯀꯤꯅ ꯇꯧꯏ ꯁꯥꯁꯦ꯫ ꯑꯗꯨꯕꯨ ꯃꯃꯥꯏꯗꯣ ꯑꯩ ꯎꯍꯧꯏ, ꯃꯃꯥꯏꯗꯨ ꯌꯣꯡ ꯃꯃꯥꯏ ꯄꯥꯜꯂꯤ꯫ ꯑꯗꯨꯒ ꯊꯨꯞꯆꯟꯈꯤꯕ ꯀꯥꯟꯗ ꯁꯥꯗꯧꯅ ꯑꯗꯨꯝ ꯇꯧꯏ꯫ ꯇꯕꯤ ꯇꯕꯤ ꯆꯦꯜꯂ ꯆꯦꯜꯂ ꯈꯣꯡꯅꯥꯡ ꯁꯥꯔ ꯍꯦꯛꯇ ꯁꯥꯗꯣꯛ ꯄꯥꯏ꯫ ꯌꯥꯡꯀꯣꯛ ꯁꯥ ꯀꯧꯋꯦ꯫ ꯑꯗꯨꯒꯨꯝꯕꯁꯦ ꯑꯩꯈꯣꯏ ꯊꯦꯡꯅꯖꯔꯛꯑꯦꯕ꯫ ꯍꯣꯏ, ꯍꯣꯏ꯫ ꯊꯣꯏꯗꯣꯛꯅ ꯀꯤꯅꯤꯡꯉꯥꯏ ꯃꯆꯥꯛꯇꯤ ꯂꯩꯇꯕ꯭ꯔꯥ ꯍꯥꯏꯅ ꯈꯜꯂꯤ꯫ ꯃꯌꯥꯝ ꯀꯤꯅꯔꯤꯁꯦ ꯃꯇꯝꯒꯤ ꯏꯆꯦꯜꯅ ꯂꯥꯛꯄꯅꯤ꯫ ꯑꯗꯨꯒ ꯁꯥ ꯑꯃꯅ ꯁꯥ ꯃꯁꯦꯟꯁꯦ, ꯅꯨꯡꯁꯤꯅꯕꯒꯤ ꯃꯁꯦꯟꯁꯦ, ꯑꯩ ꯑꯃꯨꯛꯇꯪ ꯑꯩꯅ ꯑꯃꯨꯛ ꯊꯦꯡꯅꯖꯈꯤꯕ ꯑꯃ ꯍꯥꯏꯖꯒꯦꯀꯣ꯫ ꯈꯤꯇꯪ ꯌꯥꯡꯁꯤꯟꯕꯤꯔꯣ, ꯃꯇꯝꯁꯨ ꯂꯣꯏꯁꯤꯜꯂꯦ꯫ ꯍꯥꯏꯕꯤꯌꯨ, ꯍꯥꯏꯕꯤꯌꯨ, ꯍꯥꯏꯕꯤꯌꯨ꯫ ꯑꯗ ꯑꯩꯈꯣꯏꯒꯤ ꯑꯩꯅ ꯍꯩꯔꯣꯛꯇ ꯂꯩꯔꯤꯉꯩ ꯃꯇꯝꯗ ꯁꯥꯖꯜ ꯍꯥꯏꯕ ꯁꯥꯁꯤ ꯁꯒꯣꯜꯗꯤ ꯈꯤꯇꯪ ꯍꯟꯊꯩ꯫ ꯑꯩꯈꯣꯏꯒꯤ ꯆꯤꯡꯃꯤꯅ ꯇꯥꯟꯅꯔꯛꯄꯅꯤꯗ꯫ ꯃꯈꯣꯏꯁꯨ ꯈꯪꯉꯤ ꯍꯥꯏꯕ꯫ ꯑꯩꯈꯣꯏ ꯏꯔꯨꯖꯔꯤꯉꯩꯗ ꯃꯈꯣꯏꯅꯗꯤ ꯑꯩꯈꯣꯏ ꯀꯟꯕꯤꯕ ꯌꯥꯏꯀꯣ ꯍꯥꯏꯁꯦ ꯈꯜꯂꯒ ꯏꯔꯨꯖꯔꯤꯕ ꯑꯩꯈꯣꯏꯒꯤ ꯏꯅꯥꯛꯇ ꯆꯦꯟꯁꯤꯜꯂꯒ ꯍꯦꯛꯇ ꯀꯨꯜꯂꯕꯅꯤ, ꯍꯦꯛꯇ ꯇꯨꯕꯅꯤ ꯃꯥ ꯋꯥꯕꯅ꯫ ꯃꯗꯨ ꯑꯩꯈꯣꯏ ꯏꯔꯨꯖꯔꯤꯕ ꯃꯌꯥꯝꯗꯨ ꯍꯧꯔꯒ ꯀꯟꯅꯅꯕ, ꯇ꯭ꯔꯥꯏꯕꯦꯜꯗꯒꯤ ꯀꯟꯅꯕ ꯍꯣꯠꯅꯈꯤ꯫ ꯑꯗꯨ ꯊꯃꯣꯏꯁꯦ, ꯃꯈꯣꯏ ꯊꯃꯣꯏꯗꯁꯨ ꯇꯥꯜꯂꯛꯏꯗꯨ ꯃꯈꯣꯏ ꯀꯤ ꯆꯦꯜꯂꯛꯏꯅꯤ꯫ ꯂꯩꯔꯤꯕ ꯑꯩꯈꯣꯏꯁꯦ ꯅꯨꯡꯁꯤꯕꯒꯤ ꯊꯃꯣꯏ ꯑꯃ ꯆꯦꯜꯂꯛꯏ, ꯃꯈꯣꯏ ꯊꯃꯣꯏꯗꯁꯨ ꯐꯥꯎꯔꯤꯕ꯫ ꯑꯩ ꯈꯟꯖꯕꯒꯤ ꯋꯥꯅꯤ꯫ ꯃꯥꯅꯤ, ꯃꯥꯅꯤ꯫ ꯃꯈꯣꯏ ꯊꯃꯣꯏꯗ ꯑꯗꯨ ꯐꯥꯎꯕꯅꯅꯦ ꯑꯩꯈꯣꯏ ꯏꯅꯥꯛꯇ ꯆꯦꯟꯁꯤꯜꯂꯛꯏꯁꯦ꯫ ꯌꯥꯝ ꯅꯨꯡꯉꯥꯏ ꯄꯥꯕꯨꯡ, ꯄꯥꯕꯨꯡꯒꯤ ꯉꯁꯤ ꯆꯤꯜꯂꯕ ꯃꯇꯝ ꯀꯥꯏꯊꯣꯛꯄꯤꯔꯒ ꯉꯁꯤ Coffee with Times of Manipurꯗ ꯂꯦꯡꯕꯤꯔꯛꯇꯅ ꯄꯥꯕꯨꯡꯅ ꯄꯨꯡꯁꯦ ꯀꯃꯥꯏꯅ ꯌꯩꯕ ꯍꯧꯔꯛꯈꯤꯕ, ꯄꯨꯡ ꯌꯩꯕꯁꯤꯅ ꯂꯩꯅꯔꯤꯕ ꯒꯨꯔꯨ ꯁꯤꯁ꯭ꯌꯒꯤ ꯃꯔꯤ, ꯑꯗꯨꯒ ꯃꯁꯤꯅ ꯁꯤꯟꯐꯝ ꯑꯃ ꯑꯣꯏꯕ ꯌꯥꯕ, ꯑꯗꯨꯒ ꯄꯥꯕꯨꯡꯅ ꯑꯗꯨꯝꯕ ꯁꯤꯅ ꯊꯕꯛ ꯆꯪꯉꯀꯥꯟꯗ ꯑꯇꯣꯞꯄ ꯐꯣꯔꯦꯟ ꯀꯟꯇ꯭ꯔꯤꯗ ꯆꯠꯇꯅ ꯃꯗꯨꯒꯤ ꯅꯨꯡꯉꯥꯏꯕ ꯑꯃꯁꯨ ꯐꯪꯕ ꯃꯌꯥꯝꯁꯤꯡ ꯑꯗꯨ ꯄꯥꯕꯨꯡꯅ ꯉꯁꯤ ꯄꯥꯎꯗꯝꯕꯤꯕꯒꯤꯗꯃꯛ ꯇꯥꯏꯝꯁ ꯑꯣꯐ ꯃꯅꯤꯄꯨꯔꯒꯤ ꯃꯥꯏꯀꯩꯗꯒꯤ ꯄꯥꯕꯨꯡꯕꯨ ꯍꯟꯅ ꯍꯟꯅ ꯊꯥꯒꯠꯆꯔꯤ꯫ ꯑꯩ ꯊꯥꯒꯠꯆꯔꯤ꯫ ꯉꯁꯤꯒꯤꯗꯤ Coffee with Times of Manipur ꯃꯇꯥꯡ ꯑꯁ꯭ꯋꯥꯏꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯣꯏꯔꯝꯖꯕꯒ ꯂꯣꯏꯅꯅ ꯀꯥꯏꯅꯅꯕ ꯌꯥꯊꯪ ꯅꯤꯖꯔꯤ꯫